ꯑꯗ ꯁꯤꯒꯤ ꯃꯇꯥꯡꯁꯤꯒꯅꯦ ꯑꯩ ꯅꯨꯄꯥꯅꯁꯨ ꯌꯥꯝ ꯁꯥꯎꯔꯝꯃꯤꯁꯦ꯫ ꯈꯨꯐꯖ ꯑꯃ꯫ ꯍꯦꯜꯂꯣ ꯃꯌꯥꯝ, ꯉꯁꯤꯁꯦ ꯗꯨꯔꯒꯥ ꯄꯨꯖꯥꯒꯤ ꯑꯅꯤꯁꯨꯕ ꯅꯨꯃꯤꯠꯅꯦ꯫ ꯉꯔꯥꯡꯁꯦ ꯑꯣꯗꯤꯕꯥꯁꯅꯦ, ꯑꯗꯨꯒ ꯉꯁꯤꯁꯤꯅ ꯑꯅꯤꯁꯨꯕ ꯅꯨꯃꯤꯠꯅꯦ꯫ ꯑꯗꯣ ꯃꯌꯥꯝ, ꯑꯩꯈꯣꯏꯅ ꯉꯁꯤ ꯗꯨꯔꯒꯥ ꯄꯨꯖꯥ ꯀꯣꯏꯕꯒꯤ ꯊꯣꯛꯂꯛꯏ꯫ ꯑꯩꯈꯣꯏꯅ ꯊꯣꯛꯂꯛꯏꯁꯦ ꯑꯛꯇꯥ ꯊꯣꯛꯂꯛꯄꯅꯦꯕ꯫ ꯒ꯭ꯌꯥꯟ ꯃꯦꯟ ꯇꯥꯗꯦ꯫ ꯃꯌꯥꯝꯅ ꯇꯥꯔꯒꯗꯤ ꯉꯛꯀꯅꯤ꯫ ꯍꯧꯖꯤꯛꯅꯦ, ꯁꯟꯗꯥ ꯅꯨꯃꯤꯗꯥꯡꯒꯤ, ꯁꯟꯗꯥꯗꯤ ꯂꯣꯛꯍꯧꯈ꯭ꯔꯦ꯫ ꯑꯗꯣ ꯅꯨꯃꯤꯗꯥꯡꯒꯤꯅꯦ ꯄꯨꯡ 8ꯒ ꯃꯤꯅꯤꯠ 11 ꯇꯥꯔꯦ ꯑꯩꯈꯣꯏꯅ ꯍꯧꯖꯤꯛ ꯊꯣꯛꯂꯛꯏꯁꯦ꯫ ꯑꯗꯣ ꯑꯩꯈꯣꯏꯁꯦ ꯁ꯭ꯋꯥꯏ ꯋꯥꯏꯁꯤꯒ ꯀꯣꯏꯗꯣꯏ ꯅꯠꯇꯦꯕ꯫ ꯎꯙꯥꯔꯕꯣꯟꯗ ꯀꯆꯥꯀꯥꯟꯇꯤꯒꯤ ꯃꯐꯝꯗꯣ, ꯑꯗꯨꯋꯥꯏꯗꯨꯒ ꯎꯙꯥꯔꯕꯣꯟ ꯍꯥꯏꯅ ꯑꯗꯨꯗꯒꯤ ꯑꯃꯨꯛ ꯀꯆꯥꯀꯥꯟꯇꯤꯁꯤ ꯑꯃꯨꯛ ꯊꯥꯗꯣꯛꯑꯒ ꯑꯃꯨꯛ ꯆꯠꯇꯣꯏꯅꯦꯕ꯫ ꯎꯈꯥꯛ ꯁꯥꯡꯅ ꯆꯠꯂꯦꯕ꯫ ꯑꯗꯨꯋꯥꯏꯗꯨꯒ ꯗꯨꯔꯒꯥ ꯄꯨꯖꯥ ꯆꯍꯤ ꯈꯨꯗꯤꯡꯒꯤ ꯂꯥꯛꯂꯤꯗꯅ, ꯑꯗꯣ ꯆꯍꯤ ꯈꯨꯗꯤꯡꯒꯤ ꯃꯑꯣꯡ ꯃꯑꯣꯡꯒꯤ ꯁꯦꯝꯃꯦꯕꯀꯣ꯫ ꯃꯥꯔꯕꯜꯒꯤꯁꯨ ꯁꯦꯝꯃꯤ, ꯑꯗꯩ ꯄꯩꯁꯥ ꯆꯥꯟꯗꯤꯒꯤꯁꯨ ꯁꯦꯝꯃꯤ, ꯃꯈꯜ ꯃꯈꯜꯒꯤ ꯁꯦꯝꯃꯦꯕ꯫ ꯑꯗꯣ ꯃꯌꯥꯝ, ꯍꯟꯗꯛꯀꯤ ꯆꯍꯤꯒꯤ ꯑꯣꯏꯅꯅꯦ, ꯑꯗꯨꯒꯤ ꯃꯟꯗꯤꯔꯗꯣ ꯕꯇꯟꯅ ꯁꯦꯝꯕ, ꯕꯇꯟ ꯍꯥꯏꯁꯦ ꯑꯩꯈꯣꯏ ꯒꯨꯗꯥꯝ, ꯐꯨꯔꯤꯠ ꯒꯨꯗꯥꯝꯗꯣ, ꯑꯗꯨꯒꯤꯗꯨꯅ ꯁꯦꯝꯃꯤ ꯍꯥꯏꯌꯦꯕ꯫ ꯑꯗꯨꯅ ꯃꯌꯥꯝ, ꯑꯩꯈꯣꯏ ꯉꯁꯤ ꯑꯩꯒꯤ ꯅꯨꯄꯥꯒ ꯑꯩꯒ, ꯑꯩꯈꯣꯏ ꯃꯨꯅꯤ ꯅꯥꯅꯥ ꯑꯩꯈꯣꯏꯅꯦ, ꯎꯗꯥꯔꯕꯣꯟꯗ ꯆꯠꯂꯨꯒꯦ ꯍꯥꯏꯅ ꯊꯣꯛꯂꯛꯏꯅꯦꯕ꯫ ꯑꯗ ꯑꯁꯤꯅ ꯇꯔꯥꯄꯨꯔꯒꯤ ꯁ꯭ꯇꯦꯁꯟꯗ ꯂꯩꯕ ꯃꯟꯗꯤꯔꯅꯤ꯫ ꯑꯁꯤꯁꯨ ꯑꯗꯨꯝ, ꯍꯥꯏꯗꯤ ꯃꯟꯗꯤꯔ ꯃꯈꯜ ꯃꯌꯥꯝ ꯌꯥꯝꯃꯦꯕ꯫ ꯃꯟꯗꯤꯔ ꯑꯩꯈꯣꯏ ꯁꯤꯒ ꯇꯔꯥꯄꯨꯔꯗꯇ ꯃꯟꯗꯤꯔ ꯑꯃ, ꯑꯅꯤ, ꯑꯍꯨꯝ, ꯃꯔꯤ, ꯃꯉꯥꯔꯣꯝ ꯂꯥꯠꯂꯦꯕ꯫ ꯂꯥꯏ ꯃꯟꯗꯤꯔ ꯃꯉꯥꯔꯣꯝ꯫ ꯁꯤꯒꯤ ꯁ꯭ꯇꯦꯁꯟꯗꯇꯁꯨ ꯁꯤꯒ ꯑꯃ ꯂꯩꯔꯦ, ꯑꯗꯒꯤ ꯑꯗꯨꯝ ꯃꯃꯥꯡꯗꯒ ꯎꯔꯤꯁꯦ꯫ ꯑꯁꯤꯒꯤ ꯃꯅꯨꯡꯗꯁꯨ, ꯑꯁꯤꯒꯤꯁꯤꯅ ꯑꯃꯨꯛ ꯋꯥꯆꯦꯠꯅ ꯁꯥꯔꯤꯔꯥ ꯈꯪꯗꯦꯕ, ꯀꯩꯅꯣ ꯑꯩ ꯆꯪꯉꯨꯗ꯭ꯔꯤꯑꯕꯅꯦ꯫ ꯃꯌꯥꯝ, ꯑꯩꯁꯦ ꯗꯨꯔꯒꯥ ꯄꯨꯖꯥ, ꯏꯆꯦ ꯀꯕꯤꯇꯥ ꯂꯩꯔꯦ, ꯑꯗꯨ ꯚꯤꯗꯤꯑꯣ ꯂꯧꯁꯜꯂꯤꯅꯦ꯫ ꯃꯌꯥꯝ, ꯑꯩꯁꯦ ꯗꯨꯔꯒꯥ ꯄꯨꯖꯥ ꯍꯧꯕꯁꯦ ꯋꯥꯈꯜꯁꯦ ꯍꯥꯏꯗꯤ ꯆꯠꯅꯤꯡꯕꯁꯦ ꯐꯥꯎꯔꯨꯗꯕ ꯍꯥꯏꯇꯥꯔꯦ꯫ ꯑꯗꯣ ꯉꯁꯤꯁꯦ ꯏꯁꯣꯔꯒꯤ ꯀ꯭ꯔꯤꯄꯥꯗ ꯑꯛꯇꯥ ꯆꯤꯡꯁꯤꯜꯂꯛꯏꯅꯦꯕ꯫ ꯑꯗꯣ ꯃꯌꯥꯝ, ꯇꯁꯦꯡꯅ ꯍꯥꯏꯔꯒꯗꯤ ꯑꯩꯗꯣ ꯃꯌꯥꯝꯗ ꯁꯤꯌꯥꯔ ꯇꯧꯒꯦꯕ꯫ ꯑꯩꯈꯣꯏ ꯉꯁꯤ ꯄꯨꯖꯥ ꯀꯣꯏꯕ ꯂꯥꯛꯏꯁꯦ, ꯉꯔꯥꯡꯁꯦ ꯑꯣꯗꯤꯕꯥꯁꯅꯤꯗꯅꯀꯣ, ꯉꯔꯥꯡꯁꯦ ꯑꯩꯅ ꯃꯉꯣꯟꯗ ꯍꯥꯏꯕꯅꯦꯕ, ꯄꯨꯖꯥ ꯀꯣꯏꯔꯨꯁꯤ, ꯎꯗꯥꯔꯕꯣꯟꯒꯤꯗꯣ ꯆꯠꯂꯨꯁꯤ ꯍꯥꯏꯅ ꯍꯥꯏꯕꯅꯦꯕ꯫ ꯅꯨꯡꯊꯤꯟ ꯃꯇꯝꯗꯅꯦ꯫ ꯑꯗꯣ ꯃꯥꯅ ꯍꯥꯏꯕ, ꯍꯌꯦꯡ ꯆꯠꯁꯤ ꯍꯥꯏꯅ ꯇꯧꯅꯅꯦ, ꯉꯔꯥꯡ ꯌꯨꯝꯁꯀꯩꯁ ꯅꯨꯃꯤꯠꯇꯤ ꯑꯣꯗꯤꯕꯥꯁ ꯑꯣꯏꯈ꯭ꯔꯕꯅꯤꯅ ꯁꯒꯣꯜꯁꯦꯟ ꯅꯨꯃꯤꯠꯁꯦ ꯑꯁꯤꯒ ꯑꯣꯏꯅ ꯆꯠꯂꯁꯤ ꯍꯥꯏꯅ ꯂꯩꯔꯝꯃꯤꯅꯦꯕ꯫ ꯑꯗꯣ ꯌꯨꯝꯁꯀꯩꯁ ꯆꯠꯀꯗꯕꯗꯣ ꯌꯥꯗ꯭ꯔꯦ, ꯃꯥꯅ ꯁꯒꯣꯜꯁꯦꯟ ꯆꯠꯁꯤ ꯍꯥꯏꯅ ꯑꯗꯨꯝ ꯂꯩꯕꯗꯒꯤ, ꯑꯗꯒꯤ ꯑꯩꯈꯣꯏꯅ ꯆꯠꯀꯅꯤ ꯍꯥꯏꯅ ꯇꯧꯅ ꯂꯩꯕꯗꯒꯤ ꯑꯩꯗꯤ ꯋꯥꯈꯜꯗ ꯑꯗꯨꯝ ꯈꯜꯂꯦꯕ, ꯆꯠꯀꯅꯤ ꯀꯥꯏꯅ ꯐꯤꯔꯣꯟꯒ ꯁꯨ ꯈꯣꯠꯅ ꯑꯩ ꯑꯗꯨꯝ ꯇꯧꯔꯦꯕ꯫ ꯑꯩꯗꯤ ꯐꯤ ꯑꯍꯟꯕ ꯕꯖꯥꯔꯗꯒꯤ, ꯃꯣꯜꯗꯒꯤ ꯂꯩꯔꯛꯄ ꯇꯥꯔꯁꯨꯅꯦ, ꯑꯩ ꯂꯥꯏ ꯈꯨꯔꯨꯝꯕ ꯆꯠꯀꯗꯕ ꯑꯣꯏꯔꯗꯤ ꯐꯤꯗꯣ ꯂꯣꯏꯅ ꯁꯨꯗꯣꯛꯑꯦꯕ꯫ ꯁꯔꯞ ꯁꯥꯄꯣꯟ ꯍꯥꯞꯄꯒ ꯁꯨꯕꯕꯨꯗꯤ ꯅꯠꯇꯦ꯫ ꯃꯌꯥꯝ, ꯑꯩꯒꯤ ꯅꯨꯄꯥꯁꯦ ꯍꯥꯞꯄꯦꯟ ꯁꯦꯠꯂꯒ ꯂꯥꯛꯏꯁꯦ ꯌꯦꯡꯉꯨ꯫ ꯃꯥ ꯂꯣꯡꯄꯦꯟ ꯁꯦꯠꯂꯨ ꯌꯥꯗꯦ, ꯃꯥ ꯀꯩꯁꯨ ꯇꯣꯉꯥꯟꯅ ꯑꯩ ꯂꯣꯡꯄꯦꯟꯒ ꯁꯨꯔꯒ ꯊꯝꯃꯤꯅꯦꯕ꯫ ꯑꯗꯣ ꯑꯩꯅꯦ ꯕꯖꯥꯔꯗꯒꯤ ꯂꯩꯔꯛꯄ ꯐꯤꯔꯣꯟꯁꯦ ꯑꯩ ꯑꯃꯠꯇꯅꯦ ꯁꯨꯗꯕꯤꯗ ꯂꯥꯏ ꯈꯨꯔꯨꯝꯕ ꯈꯣꯠꯄ ꯑꯝꯇ ꯇꯧꯗꯦꯕ꯫ ꯑꯗꯨꯅ ꯐꯤꯔꯣꯟꯗꯣ ꯁꯔꯞ ꯁꯥꯄꯣꯟ ꯍꯥꯞꯅ ꯁꯨꯗ꯭ꯔꯒꯁꯨꯅꯦ, ꯑꯗꯨꯝ ꯏꯁꯤꯡ ꯑꯁꯦꯡꯕꯗ ꯑꯐꯕꯗ ꯑꯗꯨꯝ ꯖꯨꯞ ꯂꯥꯎ ꯂꯨꯞꯁꯜꯂꯒ ꯑꯗꯨꯃꯥꯏꯅ ꯁꯨꯝꯗꯣꯛ ꯈꯣꯠꯇꯣꯛꯑꯒ ꯇꯧꯔꯒ ꯑꯗꯨꯃꯥꯏꯅ ꯇꯧꯅ ꯁꯦꯠꯄ ꯐꯤ ꯉꯥꯛꯇꯅꯦꯕ꯫ ꯑꯗꯣ ꯑꯗꯨꯝ ꯑꯗꯒꯤ ꯑꯩ ꯂꯥꯏ ꯈꯨꯔꯨꯝꯕꯒꯤ ꯐꯤꯔꯣꯟꯁꯤꯁꯨ ꯑꯗꯨꯝ ꯑꯃꯗ ꯑꯃ, ꯑꯃꯗ ꯈꯔ, ꯑꯃꯗ ꯈꯔ ꯑꯗꯨꯃꯥꯏꯅ ꯇꯧꯅꯁꯨ ꯊꯝꯗꯦꯕ, ꯇꯣꯉꯥꯟ ꯇꯣꯉꯥꯟꯅ ꯑꯗꯨꯝ ꯊꯝꯃꯦꯕꯅꯦ꯫ ꯂꯥꯏꯒꯤ ꯑꯩꯈꯣꯏꯒꯤ ꯕ꯭ꯂꯨ ꯀꯂꯔꯒꯤ ꯎꯄꯨ ꯑꯃ ꯂꯩꯕꯗꯣ, ꯑꯗꯨꯗꯨꯒ ꯑꯩ ꯂꯥꯏ ꯈꯨꯔꯨꯝꯕ ꯆꯠꯀꯗꯕ ꯐꯤꯔꯣꯟꯗꯩ ꯀꯔꯤꯗꯒꯤ ꯑꯗꯨꯒ ꯄꯨꯝꯅꯃꯛ ꯊꯝꯃꯦꯕ꯫ ꯑꯗꯣ ꯃꯌꯥꯝ, ꯑꯩꯈꯣꯏ ꯍꯧꯖꯤꯛ ꯑꯗꯨꯝ ꯂꯥꯛꯅꯅꯦ ꯍꯧꯖꯤꯛ ꯏꯟꯗꯤꯌꯥ ꯀ꯭ꯂꯕ ꯌꯧꯗꯣꯔꯦꯕ꯫ ꯑꯗꯣ ꯍꯧꯖꯤꯛ ꯐꯥꯎꯕꯒꯤ ꯑꯣꯏꯅꯗꯤ ꯒꯥꯔꯤ ꯇꯣꯡꯕ ꯑꯝꯇ ꯌꯥꯗꯦ꯫ ꯁꯤꯒꯩꯁꯤꯒ ꯂꯩꯔꯤꯁꯦ ꯌꯦꯡꯉꯨ, ꯒꯥꯔꯤ ꯃꯅꯨꯡ ꯆꯪꯍꯟꯗꯦꯕ꯫ ꯑꯦꯟꯇ꯭ꯔꯤ ꯑꯣꯏꯍꯟꯗꯦ, ꯑꯗꯨꯝ ꯆꯪꯍꯟꯗꯦ ꯌꯥꯗꯦꯅ ꯍꯥꯏꯔꯒꯁꯨ ꯃꯅꯨꯡꯗꯒꯤ ꯊꯣꯛꯈꯤꯕ ꯀꯥꯡꯕꯨꯗꯨ ꯑꯣꯏꯔꯒꯗꯤ ꯑꯗꯨꯝ ꯃꯣꯏ ꯒꯥꯔꯤꯁꯤꯡꯗꯣ ꯑꯗꯨꯝ ꯏꯟꯁꯤꯜꯂꯒ ꯑꯗꯨꯃꯥꯏꯅ ꯇꯧꯅ ꯑꯗꯨꯝ ꯆꯪꯉꯛꯏꯑꯕꯅꯦ꯫ ꯃꯌꯥꯝ, ꯎꯗꯥꯕꯣꯟꯁꯦ ꯊꯥꯞꯄꯨꯗꯤ ꯊꯥꯞꯄꯦ꯫ ꯑꯩꯁꯦ ꯉꯔꯥꯡ ꯑꯗꯨꯃꯥꯏꯅ ꯃꯥꯅ ꯌꯨꯝꯁꯀꯩꯁ, ꯑꯩꯁꯦ ꯁꯒꯣꯜꯁꯦꯟ ꯅꯨꯃꯤꯠꯁꯦ ꯆꯠꯁꯦ ꯍꯥꯏꯅ ꯍꯥꯏꯔꯝꯕꯗꯒꯤꯅꯦ, ꯑꯗꯒꯤ ꯑꯌꯨꯛ ꯑꯃꯁꯨ ꯅꯨꯡꯊꯤꯟ ꯑꯃꯁꯨ ꯀꯩꯁꯨꯝꯇ ꯍꯧꯗꯣꯔꯛꯇ꯭ꯔꯤꯕ꯫ ꯈꯔ ꯁꯥꯎꯅꯔꯦꯕ ꯑꯩꯈꯣꯏꯕꯥꯅꯤꯁꯦ ꯄꯨꯔꯥ꯫ ꯑꯗꯩ ꯑꯩꯅꯁꯨ ꯍꯧꯗ꯭ꯔꯦ ꯃꯉꯣꯟꯗ ꯆꯠꯁꯦ ꯍꯥꯏꯅ꯫ ꯑꯗꯩ ꯏꯆꯥꯁꯤꯡꯒꯤ ꯃꯑꯣꯡ ꯌꯦꯡꯉꯒꯁꯨ ꯑꯩꯁꯨ ꯅꯨꯡꯉꯥꯏꯕꯤꯗ꯭ꯔꯦꯕꯀꯣ, ꯃꯣꯏꯁꯨ ꯌꯥꯝ ꯆꯠꯅꯤꯡꯕꯗꯣ꯫ ꯑꯗꯨꯏꯗꯣ ꯑꯗꯣ ꯃꯌꯥꯝ, ꯑꯩꯈꯣꯏ ꯍꯧꯖꯤꯛ ꯒꯥꯔꯤ ꯇꯣꯡꯉ ꯂꯥꯛꯑꯕꯅꯦꯕ꯫ ꯑꯗꯒꯤ ꯏꯆꯥꯁꯤꯡꯁꯨ ꯆꯠꯅꯤꯡꯉꯦ, ꯑꯩꯈꯣꯏ ꯃꯨꯅꯤꯗꯤ ꯌꯥꯝ ꯆꯠꯅꯤꯡꯗꯦꯕ꯫ ꯑꯗꯨꯒ ꯑꯩꯈꯣꯏ ꯃꯨꯅꯤꯗꯤ ꯌꯥꯝꯅ ꯆꯠꯄ ꯈꯣꯠꯄꯁꯦ ꯈꯔ ꯄꯥꯝꯒꯟꯗꯦꯕ꯫ ꯑꯗ ꯅꯅꯥꯗꯤ ꯌꯥꯝ ꯆꯠꯅꯤꯡꯉꯦꯕ꯫ ꯑꯗꯨꯒ ꯅꯅꯥꯒꯤ ꯃꯑꯣꯡ ꯎꯕꯗ ꯑꯩꯁꯨ ꯅꯨꯡꯉꯥꯏꯇ꯭ꯔꯦꯕꯀꯣ꯫ ꯑꯗꯒꯤ ꯑꯩꯈꯣꯏꯁꯨ ꯑꯗꯨꯝ ꯁꯥꯎꯅꯅ ꯂꯩꯔꯝꯕꯗꯒꯤ, ꯑꯗꯒꯤ ꯅꯅꯥꯅ ꯄꯨꯖꯥ ꯆꯠꯁꯤ ꯈꯣꯠꯁꯦꯅ ꯍꯥꯏꯕ, ꯑꯗꯨꯗꯒꯤ ꯑꯩꯅ ꯅꯄꯥꯗꯣ ꯉꯔꯥꯡꯗꯒꯤ ꯆꯠꯁꯤ ꯍꯥꯏꯅ ꯍꯥꯏꯔꯒ ꯍꯧꯖꯤꯛ ꯋꯥ ꯑꯃꯐꯥꯎ ꯍꯥꯏꯔꯛꯇꯦꯀꯣ ꯍꯥꯏꯅ ꯑꯗꯨꯝ ꯑꯗꯨꯃꯥꯏꯅ ꯍꯥꯏꯔꯕ꯫ ꯑꯗꯒꯤ ꯃꯥꯁꯦ ꯁꯟꯗꯥꯒꯤ ꯖꯤꯝ ꯆꯠꯈꯤꯕꯗꯒꯤ ꯅꯍꯥꯟꯈꯩꯒꯤꯗꯤ ꯑꯗꯨꯝ ꯄꯨꯡ 6 ꯑꯗꯨꯃꯥꯏꯅ, 6 ꯈꯔ ꯍꯦꯜꯂꯛꯄꯩꯗꯣ ꯑꯗꯨꯋꯥꯏꯗꯣ ꯑꯗꯨꯝ ꯍꯜꯂꯛꯑꯦꯕ꯫ ꯑꯗꯣ ꯑꯗꯨꯒꯤ ꯗꯤꯟꯗꯨꯒꯤ ꯑꯣꯏꯅꯗꯤ ꯉꯔꯥꯡꯁꯦ ꯃꯥꯅꯦ ꯄꯨꯡ 7:30 ꯇꯥꯔ ꯍꯜꯂꯛꯄꯩ ꯋꯥꯅꯦ꯫ ꯑꯗꯣ ꯃꯌꯥꯝ ꯑꯩꯈꯣꯏꯅꯦ, ꯎꯗꯥꯔꯕꯣꯟꯒꯤ ꯃꯣꯏꯒꯤ ꯒꯥꯔꯤ ꯇꯔꯅꯤꯡꯗꯣ, ꯒꯥꯔꯤ ꯊꯝꯐꯝꯗꯣ, ꯑꯣꯇꯣ ꯁ꯭ꯇꯦꯟꯗꯣ, ꯑꯗꯨꯋꯥꯏꯗꯨꯒ ꯑꯩꯈꯣꯏꯁꯦ ꯀꯨꯝꯒꯗꯕꯗꯣ ꯑꯣꯇꯣ ꯁ꯭ꯇꯦꯟꯗꯣ ꯌꯧꯗ꯭ꯔꯤꯉꯩꯒꯤ ꯃꯊꯨꯟꯗ ꯀꯨꯝꯃꯦꯕ꯫ ꯒꯥꯔꯤꯁꯦ ꯃꯁꯥꯡ ꯑꯣꯏꯅ ꯂꯥꯏꯟ ꯑꯣꯏꯅ ꯂꯩꯈ꯭ꯔꯦꯕ꯫ ꯑꯗꯨꯅ ꯈꯣꯡꯅ ꯑꯗꯨꯝ ꯆꯠꯂꯒꯦ ꯍꯥꯏꯅ ꯑꯗꯨꯃꯥꯏꯅ ꯒꯥꯔꯤꯗꯣ ꯊꯝꯃꯝꯃꯒ ꯈꯣꯡꯅ ꯂꯥꯛꯑꯦꯕ꯫ ꯑꯗꯣ ꯃꯤ ꯑꯃꯗꯗꯤ ꯂꯨꯄꯥ 50 50 ꯂꯧꯕꯅꯤ ꯑꯣꯇꯣꯗ ꯇꯣꯡꯉꯒ ꯂꯥꯛꯏꯗꯣ꯫ ꯑꯗꯣ ꯍꯧꯖꯤꯛ ꯌꯦꯡꯉꯨ, ꯒꯥꯔꯤ ꯚꯤꯔꯁꯦ ꯀꯌꯥꯝ ꯌꯥꯝꯅ ꯂꯩꯈ꯭ꯔꯅꯣ ꯌꯦꯡꯉꯨ꯫ ꯑꯁꯤꯁꯤꯒ ꯒꯥꯔꯤꯁꯦ ꯌꯦꯡꯉꯨ, ꯑꯣꯇꯣ ꯑꯃꯒꯤ ꯃꯅꯤꯡꯗ ꯑꯃ, ꯑꯃꯒꯤ ꯃꯅꯤꯡꯗ ꯑꯃ ꯇꯧꯗꯅ ꯁꯤ ꯃꯊꯨꯟ ꯃꯊꯨꯟꯗ ꯂꯥꯛꯇꯣꯏ ꯁꯔꯨꯛ ꯍꯥꯏꯅ ꯑꯩꯈꯣꯏ ꯑꯗꯨꯝ ꯈꯣꯡꯅ ꯂꯥꯛꯆꯔꯕꯅꯦꯕ꯫ ꯂꯥꯏꯕꯛ ꯊꯤꯔꯤꯕ ꯑꯃꯅ ꯑꯩꯅ ꯇꯣꯡꯖꯔꯤꯕ ꯈꯣꯡꯎꯞꯇꯣ ꯑꯗꯨꯁꯨ ꯑꯍꯟꯕ ꯈꯣꯡꯎꯞꯅꯦꯕ꯫ ꯑꯗꯣ ꯈꯣꯡꯎꯞꯇꯨꯁꯨ ꯇꯠꯊꯣꯛꯈꯤꯕꯒꯤ ꯋꯥꯅꯤ, ꯑꯣꯟꯊꯣꯛꯅ ꯋꯥꯅ ꯂꯥꯛꯏꯌꯦ꯫ ꯑꯗꯣ ꯃꯌꯥꯝ, ꯑꯩ ꯉꯁꯤꯗꯤꯅꯦ, ꯐ꯭ꯂꯥꯏꯌꯤꯡ ꯑꯥꯏꯁ ꯀ꯭ꯔꯤꯝ ꯀꯥꯏꯅ ꯍꯥꯏꯅꯗ꯭ꯔꯅꯦ ꯑꯃꯈꯛꯇ, ꯆꯩꯇꯦꯛꯇ ꯗꯟꯗꯥꯗ ꯇꯧꯔꯒ ꯑꯥꯏꯁ ꯀ꯭ꯔꯤꯝ ꯆꯥꯕꯒꯤ ꯑꯃꯒ ꯂꯥꯛꯅꯕꯒꯤꯗꯣ, ꯑꯗꯨꯒꯤꯗꯨꯁꯨ ꯑꯩ ꯉꯁꯤ ꯇꯧꯗꯣꯏꯅꯦꯕ꯫ ꯑꯗꯣ ꯑꯩꯅ ꯀꯨꯏꯔꯦꯕ ꯑꯗꯨꯒꯤꯗꯣ ꯑꯝꯇꯪ ꯁꯥꯟꯅꯅꯤꯡꯕ, ꯍꯥꯏꯗꯤ ꯇꯧꯅꯤꯡꯉꯤꯕꯅꯦꯀꯣ꯫ ꯃꯣꯏꯅ ꯁꯨꯃꯥꯏꯅ ꯆꯣꯡꯅ ꯈꯣꯠꯅ ꯇꯧꯔ ꯑꯩꯅ ꯃꯨꯟꯕꯗꯣ, ꯑꯗꯨ ꯌꯥꯝ ꯄꯥꯝꯖꯕ, ꯈꯪꯕ꯭ꯔꯥ? ꯑꯗꯨꯒꯤꯗꯨꯁꯨ ꯑꯩ ꯇꯧꯗꯣꯏꯅꯦ꯫ ꯑꯗꯨꯒꯤꯗꯣ ꯑꯩ ꯃꯌꯥꯝꯗ ꯁꯤꯌꯥꯔ ꯇꯧꯔꯛꯀꯅꯦꯕ꯫ ꯑꯗꯣ ꯍꯧꯖꯤꯛ ꯍꯧꯖꯤꯛ ꯎꯗꯥꯔꯕꯣꯟꯒꯤ ꯑꯩꯈꯣꯏꯒꯤ ꯀꯆꯥꯀꯥꯟꯇꯤꯒꯤ ꯂꯝꯕꯤꯗ ꯍꯥꯏꯖꯤꯜꯂꯕꯅꯦ꯫ ꯑꯗꯨꯒ ꯁꯤꯒꯅ ꯀꯆꯥꯀꯥꯟꯇꯤ ꯃꯟꯗꯤꯔ ꯂꯩꯔꯦ꯫ ꯑꯗꯣ ꯃꯌꯥꯝ, ꯗꯨꯔꯒꯥ ꯄꯨꯖꯥ ꯂꯥꯛꯑꯒ ꯎꯗꯥꯔꯕꯣꯟꯒꯤ ꯏꯃꯥ ꯀꯆꯥꯀꯥꯟꯇꯤꯗ ꯆꯪꯉꯒ ꯈꯨꯔꯝꯗꯕ ꯍꯥꯏꯁꯦ, ꯋꯥꯈꯜꯁꯨ ꯅꯨꯡꯉꯥꯏꯇꯦ, ꯑꯗꯣ ꯇꯧꯍꯩꯗꯦꯁꯨ ꯍꯥꯏꯅꯕꯅꯦꯕ꯫ ꯑꯗꯨꯅ ꯑꯩꯈꯣꯏ ꯑꯍꯥꯟꯕꯗ ꯗꯨꯔꯒꯥ ꯏꯃꯥꯗꯣ ꯈꯨꯔꯝꯃꯨꯒꯦ ꯍꯥꯏꯅ ꯃꯥꯒꯤꯗꯃꯛꯇ ꯂꯥꯛꯄꯅꯤꯅ ꯑꯍꯥꯟꯕꯗ ꯗꯨꯔꯒꯥ ꯏꯃꯥꯗꯣ ꯈꯨꯔꯝꯃꯦ꯫ ꯑꯗꯨꯗꯒꯤ ꯀꯨꯝꯊꯔꯛꯄ ꯃꯇꯝꯗ ꯑꯩꯈꯣꯏꯅ ꯏꯃꯥ ꯀꯆꯥꯀꯥꯟꯇꯤꯁꯦ ꯑꯁꯤꯒ ꯑꯃꯨꯛ ꯆꯪꯉꯒ ꯑꯗꯨꯝ ꯈꯨꯔꯝꯃꯝꯗꯣꯏꯅꯦꯕ꯫ ꯑꯗꯣ ꯃꯥꯒꯤ ꯃꯐꯝꯅꯤ, ꯃꯥꯕꯨ ꯅꯤꯡꯁꯤꯡꯗꯪꯒꯩꯒꯤ ꯆꯠꯄꯗꯣ ꯑꯗꯨꯝ ꯅꯨꯡꯉꯥꯏꯇꯦꯗꯅ꯫ ꯑꯗꯣ ꯃꯌꯥꯝꯁꯤꯒ ꯂꯩꯔꯦ ꯐ꯭ꯂꯥꯏꯌꯤꯡ ꯑꯥꯏꯁ ꯀ꯭ꯔꯤꯝ, ꯑꯗꯨꯒꯤꯗꯣ ꯁꯤꯗ ꯂꯩꯔꯦꯕ꯫ ꯑꯩꯅꯅꯦ ꯑꯝꯇꯪ ꯔꯤꯜꯁꯀ ꯑꯝꯇꯪ ꯑꯃ ꯑꯅꯤꯇꯪ ꯅꯝꯒꯦ ꯀꯥꯏꯅ ꯆꯪꯉꯨꯕ, ꯑꯗꯨꯒ ꯁꯤ ꯃꯐꯝꯁꯤ ꯌꯧꯔꯒꯗꯤ ꯃꯤ ꯀꯅꯥꯝ ꯂꯩꯔꯝꯗꯦꯕ꯫ ꯃꯤ ꯄꯨꯝꯅꯃꯛꯁꯦ ꯔꯥꯎꯟ ꯀꯣꯏꯁꯜꯂꯒ ꯇꯧꯅ ꯂꯩꯔꯝꯕꯩ ꯋꯥꯅꯤ, ꯃꯤ ꯑꯃꯠꯇ ꯂꯩꯔꯝꯗꯦꯕ꯫ ꯃꯣꯏꯁꯦ ꯏꯀꯥꯏꯅꯔꯤꯔꯥ ꯅꯠꯇ꯭ꯔꯒꯅ ꯇꯥꯡꯉꯦꯅ ꯇꯧꯔꯤꯔꯥ ꯈꯪꯗꯦ꯫ ꯑꯗꯣ ꯑꯥꯏꯁ ꯀ꯭ꯔꯤꯝꯁꯤꯒꯤ ꯃꯃꯜꯗꯤꯅꯦ ꯂꯨꯄꯥ 120 ꯍꯥꯏꯕꯅꯦꯕ, ꯑꯗꯨ ꯑꯣꯏꯔꯒꯁꯨ ꯃꯣꯏ ꯂꯨꯄꯥ 100 ꯂꯧꯕꯅꯦ꯫ ꯑꯗ ꯑꯩꯅ ꯑꯩ ꯅꯨꯄꯥꯗ ꯍꯪꯉꯤꯕꯀꯣ, ꯑꯩ ꯌꯥꯎꯔꯨꯒꯦ, ꯆꯠꯂꯨꯒꯦ, ꯐꯣꯇꯣ ꯈꯔ, ꯚꯤꯗꯤꯑꯣ ꯈꯔ ꯅꯝꯕꯤꯔꯛꯎ ꯍꯥꯏꯅ ꯍꯥꯏꯔꯒ, ꯃꯥꯅ ꯚꯤꯗꯤꯑꯣ ꯅꯝꯃꯝꯗ꯭ꯔꯦꯕ꯫ ꯃꯥꯗꯤ ꯅꯤꯡ ꯂꯣꯟꯗꯒꯤ ꯇꯧꯅ ꯃꯌꯥ ꯍꯤꯒꯠꯅ ꯂꯩꯔꯝꯃꯦ꯫ ꯑꯗꯣ ꯑꯩꯈꯣꯏ ꯃꯨꯅꯤꯅ ꯅꯝꯃꯝꯕ ꯚꯤꯗꯤꯑꯣꯅꯤ, ꯈꯇꯪꯗꯤ ꯐꯖꯕꯕꯨꯗꯤ ꯋꯥꯠꯄꯅꯤ꯫ ꯑꯗꯣ ꯃꯌꯥꯝ, ꯑꯩꯁꯦ ꯌꯦꯡꯉꯨ, ꯑꯁ, ꯊꯧꯅꯥ ꯐꯗ꯭ꯔꯥ? ꯃꯤ 50 100ꯒꯤ ꯃꯃꯥꯡꯗ ꯏꯇꯣꯝꯇꯅꯤ ꯆꯪꯉꯛꯏꯁꯦ꯫ ꯅꯤꯡꯂꯣꯝꯗ ꯂꯩꯊꯣꯛꯄꯗꯅꯦ ꯑꯩ ꯏꯀꯥꯏꯁꯨ ꯏꯀꯥꯏꯔꯛꯄ ꯈꯪꯕ꯭ꯔꯥ? ꯑꯗ ꯍꯁ ꯏꯀꯥꯏꯕ ꯌꯥꯗꯦ ꯈꯜꯂꯒ ꯑꯩꯁꯦ ꯂꯥꯛꯏꯅꯦꯕ꯫ ꯑꯗꯣ ꯃꯣꯏ ꯇꯤꯀꯦꯠ ꯄꯤꯔꯦ, ꯇꯣꯀꯦꯟ ꯄꯤꯔꯦꯕꯀꯣ꯫ ꯑꯗꯨꯒ ꯑꯩꯅ ꯁꯨꯃꯥꯏꯅ ꯇꯧꯔꯦ, ꯑꯩ ꯅꯨꯄꯥꯗ ꯄꯩꯁꯥ ꯄꯣꯔꯛꯑꯣ ꯍꯥꯏꯅ ꯍꯥꯏꯅꯦꯕ꯫ ꯂꯨꯄꯥ 100 ꯄꯤꯁꯜꯂꯛꯑꯅꯤ꯫ ꯑꯗ ꯑꯩ ꯅꯨꯄꯥ ꯆꯪꯉꯛꯑꯦ, ꯃꯥꯅ ꯁꯤꯈꯩꯁꯦ ꯃꯥ ꯍꯥꯏꯔꯝꯕ ꯋꯥꯁꯦ ꯇꯥꯎꯑꯣꯀꯣ꯫ ꯂꯨꯄꯥ 500 ꯆꯠꯄꯤ ꯄꯤꯔꯒ, ꯑꯗꯨꯒ ꯑꯩꯒꯤ 100 ꯀꯛꯍꯧꯔꯒꯅꯦ, ꯑꯗꯒꯤ ꯑꯗꯨꯁꯦ ꯃꯥ ꯉꯥꯡꯉꯤꯁꯦ ꯇꯥꯎꯁꯦ, ꯑꯥꯏꯁ ꯀ꯭ꯔꯤꯝꯗꯣ ꯆꯨꯝꯅ ꯅꯣꯔꯃꯦꯜ ꯄꯤꯖꯒꯅꯨ, ꯐꯖꯅ ꯋꯥꯍꯜꯂꯨ ꯍꯥꯏꯅ ꯍꯥꯏꯔꯤꯅꯦꯕ꯫ ꯀꯣꯏꯆꯦꯟ ꯆꯦꯜꯍꯜꯂꯨ, ꯃꯥꯁꯦ ꯌꯥꯝ ꯌꯥꯡꯅ ꯐꯪꯍꯟꯒꯅꯨ ꯍꯥꯏꯅ ꯍꯥꯏꯔꯤꯕ, ꯈꯪꯕ꯭ꯔꯥ? ꯀꯌꯥꯝ ꯑꯣꯏꯗ꯭ꯔꯤꯅꯣ ꯅꯠꯇ꯭ꯔꯥ? ꯑꯗꯨꯃꯥꯏꯅ ꯍꯥꯏꯔꯝꯃꯤꯅꯦꯕ꯫ ꯑꯗꯣ ꯃꯌꯥꯝ ꯌꯦꯡꯉꯨꯕ, ꯑꯥꯏꯁ ꯀ꯭ꯔꯤꯝꯁꯦ ꯆꯥꯕ ꯃꯇꯝꯗꯅꯦ ꯅꯨꯄꯥꯁꯤꯅꯒ ꯃꯥꯒꯤ ꯃꯈꯨꯠꯀ ꯄꯥꯏꯔ ꯎꯔꯨꯒ ꯂꯩꯔꯛꯈꯤꯅꯦꯕꯀꯣ꯫ ꯑꯗꯨꯒ ꯍꯣꯔꯦꯟꯅꯦ ꯃꯟꯗꯤꯔ ꯆꯠꯄ ꯃꯇꯝꯗ, ꯑꯩꯈꯣꯏꯒꯤ ꯗꯨꯔꯒꯥ ꯄꯨꯖꯥ, ꯗꯨꯔꯒꯥ ꯃꯟꯗꯤꯔꯗꯣ ꯆꯪꯕ ꯃꯇꯝꯗ ꯁꯥꯡꯅ ꯃꯁꯥꯡ ꯑꯣꯏꯅ ꯆꯠꯂꯦꯕ꯫ ꯑꯗꯨꯒꯤ ꯃꯇꯝꯗ ꯑꯩ ꯅꯨꯄꯥꯅ ꯉꯥꯡꯉꯛꯇꯣꯏꯅꯦꯕ, ꯈꯪꯕ꯭ꯔꯥ? ꯑꯗꯣ ꯅꯨꯄꯥꯁꯤꯅ ꯑꯥꯏꯁ ꯀ꯭ꯔꯤꯝꯒ ꯏꯜꯂꯛꯈꯤꯅꯦꯕꯀꯣ꯫ ꯑꯗꯨꯒꯗꯣ ꯃꯥ ꯐꯖꯅ ꯁꯥꯎꯅꯤꯡꯉꯝꯒꯅꯦꯕ꯫ ꯑꯗꯣ ꯈꯨꯠ ꯄꯥꯏꯔꯒ ꯎꯔꯨꯒ ꯂꯩꯕꯒ ꯌꯥꯎꯔꯛꯄꯅꯦꯕ, ꯈꯪꯕ꯭ꯔꯥ? ꯑꯗꯨ ꯃꯥꯅ ꯍꯣꯔꯦꯟ ꯍꯥꯏꯗ ꯅꯨꯄꯥꯗꯨꯒꯤ ꯃꯤꯒꯤ ꯃꯈꯨꯠ ꯄꯥꯏ ꯈꯣꯠꯂꯤ ꯀꯥꯏꯅ ꯇꯧꯈꯠꯂꯛꯄꯩ ꯋꯥꯅꯤ, ꯈꯪꯕ꯭ꯔꯥ? ꯑꯩ ꯅꯣꯛꯅꯤꯡꯉꯛꯄꯅ, ꯈꯪꯕ꯭ꯔꯥ? ꯑꯗꯣ ꯃꯌꯥꯝ ꯍꯧꯖꯤꯛ ꯍꯧꯔꯅꯦꯕ꯫ ꯑꯁꯤꯁꯤꯒ ꯑꯥꯏꯁ ꯀ꯭ꯔꯤꯝ ꯄꯤꯔꯤꯕ ꯅꯨꯄꯥꯁꯨ ꯑꯩꯅ ꯃꯣꯕꯥꯏꯜꯗ ꯎꯖꯕꯗꯣ ꯑꯗꯨꯒ ꯆꯞ ꯃꯥꯟꯅꯕꯩ ꯋꯥꯅꯤꯗꯣ꯫ ꯑꯩꯈꯣꯏ ꯔꯥꯒ ꯍꯧꯔꯦ, ꯔꯥꯒ ꯍꯧꯔꯦ ꯑꯥꯏꯁ ꯀ꯭ꯔꯤꯝ ꯆꯥꯕꯒꯤ꯫ ꯑꯗꯣ ꯁꯤꯒꯤ ꯑꯥꯏꯁ ꯀ꯭ꯔꯤꯝꯁꯦ ꯊꯨꯝꯕꯗꯤ ꯈꯨꯊꯨꯝ ꯑꯃ, ꯈꯪꯕ꯭ꯔꯥ? ꯑꯩꯁꯦ ꯀꯌꯥꯝ ꯊꯤꯕꯣꯡ ꯂꯥꯎꯔꯤꯕ, ꯈꯨꯠꯁꯦ ꯈꯤꯇꯪ ꯃꯟꯅ ꯐꯧꯕꯗꯣ ꯑꯗꯨꯒꯗꯣ ꯂꯦꯛꯁꯜꯂꯛꯇꯣꯏꯅꯦ ꯍꯧꯖꯤꯛ ꯌꯦꯡꯉꯣ꯫ ꯑꯩ ꯅꯣꯛꯅꯤꯡꯕꯅꯕ ꯑꯩ ꯑꯁꯤꯁꯦ ꯎꯔꯒ꯫ ꯃꯤꯁꯤꯡꯁꯦ ꯃꯥꯏ ꯃꯥꯏ ꯊꯣꯛꯄ ꯔꯤꯜꯁ ꯅꯝꯕ ꯈꯣꯠꯄ ꯀꯔꯤ ꯀꯔꯤ ꯃꯌꯥꯝ ꯌꯥꯎꯔꯤꯕ꯭ꯔꯥ? ꯂꯦꯛꯈ꯭ꯔꯅꯤ꯫ ꯀꯌꯥ ꯆꯣꯞꯈ꯭ꯔꯅꯣ ꯅꯠꯇ꯭ꯔꯥ ꯑꯩꯁꯦ? ꯃꯥꯅ ꯍꯧꯔꯤꯕ ꯇꯧꯕꯤꯌꯨ꯫ ꯑꯗꯣ ꯃꯣꯏꯒꯤ ꯑꯥꯏꯁ ꯀ꯭ꯔꯤꯝꯁꯨ ꯇꯥꯏꯞ ꯑꯃ, ꯈꯪꯕ꯭ꯔꯥ, ꯅꯞꯁꯜꯂꯦ꯫ ꯑꯩꯅ ꯃꯥꯒꯤ ꯑꯥꯏꯁ ꯀ꯭ꯔꯤꯝ ꯀꯩꯅꯣꯁꯤꯇ ꯂꯧꯔꯒꯦ ꯍꯥꯏꯅ ꯈꯜꯂꯨꯔꯕꯅꯦꯕ꯫ ꯍꯥꯏꯗꯤ ꯑꯥꯏꯁ ꯀ꯭ꯔꯤꯝꯁꯦ ꯗꯟꯗꯥꯁꯦ ꯌꯥꯎꯗꯕꯤꯗ ꯑꯥꯏꯁ ꯀ꯭ꯔꯤꯝꯁꯦ ꯂꯧꯒꯦ ꯍꯥꯏꯅ ꯈꯜꯂꯨꯔꯕ꯫ ꯑꯗꯣ ꯄꯥꯏꯒꯦ ꯄꯥꯏꯈꯠꯂ ꯕꯦꯠ ꯕꯦꯠ ꯂꯥꯎꯕꯗꯣ ꯑꯃꯨꯛ ꯍꯪꯒꯣꯏꯅ ꯑꯃꯨꯛ ꯊꯝꯈ꯭ꯔꯦꯕ꯫ ꯑꯗꯣ ꯁꯤꯒꯤ ꯃꯇꯥꯡꯁꯤꯒꯅꯦ ꯑꯩ ꯅꯨꯄꯥꯅꯁꯨ ꯌꯥꯝ ꯁꯥꯎꯔꯝꯃꯤꯁꯦ, ꯈꯪꯕ꯭ꯔꯥ? ꯑꯗꯣ ꯍꯧꯖꯤꯛ ꯄꯤꯔꯛꯏꯁꯨ ꯑꯥꯏꯁ ꯀ꯭ꯔꯤꯝ ꯌꯥꯎꯗꯦ꯫ ꯑꯗꯣ ꯃꯌꯥꯝ ꯍꯧꯖꯤꯛ ꯑꯃꯨꯛ ꯑꯥꯏꯁ ꯀ꯭ꯔꯤꯝ ꯏꯜꯂꯛꯑꯅꯦꯕ ꯁ꯭ꯋꯥꯏ ꯃꯇꯥꯡꯁꯦ꯫ ꯍꯥꯏꯗꯤ ꯃꯥꯅ ꯃꯈꯨꯠꯇ ꯄꯥꯏꯔꯤꯕꯁꯦ, ꯇꯤꯁꯨ ꯄꯦꯄꯔꯁꯦ, ꯑꯁꯤꯁꯦ ꯍꯣꯔꯦꯟ ꯑꯩ ꯃꯌꯥꯗ ꯏꯟꯁꯤꯜꯂꯛꯇꯣꯏꯅꯦ꯫ ꯑꯍꯥꯟꯕ ꯏꯟꯈ꯭ꯔꯦꯅ, ꯑꯅꯤꯁꯨꯕꯁꯤꯒ ꯇꯤꯁꯨ ꯄꯦꯄꯔ ꯅꯝꯁꯤꯜꯂꯛꯇꯣꯏꯅꯦ꯫ ꯁꯤ ꯁꯔꯛꯁꯦ ꯑꯩꯈꯣꯏ ꯃꯨꯅꯤꯅꯅꯦ ꯃꯄꯥꯗ ꯀꯟꯅ ꯚꯤꯗꯤꯑꯣ ꯅꯝꯅ ꯂꯩꯔꯝꯃꯦꯕ꯫ ꯑꯗꯣ ꯇꯤꯁꯨ ꯄꯦꯄꯔ ꯅꯝꯁꯤꯜꯂꯛꯄꯩ ꯃꯇꯥꯡꯗ ꯌꯥꯝ ꯅꯣꯛꯅꯤꯡꯕ ꯃꯇꯥꯡꯅꯦꯕ, ꯈꯪꯕ꯭ꯔꯥ? ꯑꯗꯣ ꯍꯧꯖꯤꯛ ꯌꯦꯡꯉꯣ, ꯑꯥꯏꯁ ꯀ꯭ꯔꯤꯝꯁꯦ, ꯑꯁꯦꯡꯕ ꯌꯥꯝ ꯅꯣꯛꯅꯤꯡꯉꯤꯕꯣ, ꯑꯁꯦꯡꯕ ꯋꯥ꯫ ꯍꯧꯔꯤꯕ ꯃꯥꯁꯨ꯫ ꯑꯗꯣ ꯃꯌꯥꯝ ꯂꯣꯏꯔꯦ ꯍꯧꯖꯤꯛꯇꯣ꯫ ꯑꯩ ꯎꯔꯨꯔꯨ ꯂꯩꯔꯒ ꯚꯤꯗꯤꯑꯣ ꯅꯝꯕ ꯀꯥꯡꯕꯨꯗ ꯕꯥꯏ ꯕꯥꯏ ꯍꯥꯏꯔꯝꯃꯦ꯫ ꯑꯗꯨꯒ ꯑꯩ ꯊꯣꯛꯂꯛꯑꯦꯕꯀꯣ꯫ ꯍꯧꯖꯤꯛ ꯁꯤ ꯃꯐꯝꯁꯦ ꯑꯩ ꯊꯣꯛꯂꯛꯑꯦ꯫ ꯑꯩ ꯁꯦꯜꯋꯥꯔꯁꯦ ꯑꯩꯅ ꯃꯈꯥ ꯈꯔ ꯀꯛꯊꯠꯂꯨꯕ ꯈꯤꯇꯪ ꯀꯧꯈ꯭ꯔꯦ꯫ ꯑꯗꯣ ꯑꯩꯅ ꯑꯥꯏꯁ ꯀ꯭ꯔꯤꯝꯗꯣ ꯑꯩꯈꯣꯏ ꯅꯅꯥꯅ ꯆꯥꯈ꯭ꯔꯦ꯫ ꯃꯃꯥꯅ ꯃꯦꯍꯅꯠ ꯇꯧꯔꯤꯕ ꯑꯩꯅ ꯆꯥꯕ꯫ ꯍꯥꯏꯔꯤꯅꯦꯕ꯫ ꯑꯗꯣ ꯃꯌꯥꯝ ꯎꯗꯥꯔꯕꯣꯟꯒꯤ ꯕꯇꯟꯅ ꯁꯥꯕ ꯃꯟꯗꯤꯔꯗꯣ ꯌꯧꯔꯦ ꯍꯧꯖꯤꯛ꯫ ꯑꯩꯈꯣꯏꯁꯦ ꯈꯪꯗꯦꯕ, ꯃꯃꯥꯡꯗ ꯆꯠꯈꯠꯂꯒ ꯁꯤꯒ ꯑꯩꯈꯣꯏꯅ ꯈꯜꯂꯤꯅ ꯁꯤꯒꯒꯤ ꯑꯗꯨꯝ ꯆꯪꯗꯣꯏ ꯃꯥꯜꯂꯦ ꯀꯥꯏꯅ ꯈꯜꯂꯤꯕꯅꯦ꯫ ꯍꯥꯏꯗꯤ ꯃꯣꯏ ꯇꯣꯀꯦꯟ ꯂꯧꯔꯤꯗꯅꯀꯣ, ꯇꯤꯀꯦꯠ ꯀꯛꯏ ꯍꯥꯏꯗ꯭ꯔꯅꯦ, ꯑꯗꯨꯒꯤꯗꯣ ꯁ꯭ꯋꯥꯏꯋꯥꯏꯁꯤꯒ ꯁꯤꯒꯤ ꯃꯈꯣꯡꯁꯤꯒꯤ ꯀꯛ ꯃꯥꯜꯂꯦꯅ ꯈꯟꯕ꯫ ꯑꯗꯨꯒ ꯁꯤꯒꯒꯤꯗꯤ ꯇꯧꯔꯝꯗ꯭ꯔꯦꯕ꯫ ꯁꯣꯝ ꯁꯥꯏꯠꯇꯅꯦ ꯎ ꯄꯥꯝꯕꯤ ꯑꯃ ꯂꯩꯌꯦꯕꯀꯣ, ꯎ ꯄꯥꯝꯕꯤꯗꯨꯒꯤ ꯃꯈꯣꯡꯗ ꯃꯣꯏ ꯇꯤꯀꯦꯠ ꯀꯛꯄꯅꯦ꯫ ꯑꯗꯨꯒ ꯇꯤꯀꯦꯠ ꯑꯦꯟꯇ꯭ꯔꯤ ꯐꯤꯁꯅꯅꯦ ꯃꯤ ꯑꯃꯗ ꯂꯨꯄꯥ 100 100 ꯂꯧꯕꯅꯦꯕ꯫ ꯑꯗꯨꯃꯥꯏꯅ ꯑꯩꯈꯣꯏꯁꯦ ꯇꯤꯀꯦꯠ ꯀꯛꯑꯒ ꯆꯪꯗꯣꯏꯅꯦꯕ꯫ ꯑꯗꯣ ꯑꯩꯗꯤ ꯑꯩꯒ ꯃꯨꯅꯤꯒ ꯅꯅꯥꯒ ꯑꯩꯈꯣꯏ ꯑꯍꯨꯝꯗꯤ ꯁꯤꯁꯦ ꯐꯣꯇꯣ ꯅꯝꯅ ꯂꯩꯍꯧꯔꯦ꯫ ꯑꯗꯣ ꯃꯄꯥꯅ ꯁꯣꯝ ꯁꯥꯏꯠꯇꯒꯤ ꯇꯤꯀꯦꯠ ꯀꯛꯂꯦꯕ꯫ ꯑꯗꯣ ꯃꯌꯥꯝ ꯂꯥꯏꯟꯁꯦ ꯌꯦꯡꯉꯨ, ꯁꯨꯝ ꯁꯥꯡꯉꯦꯕ꯫ ꯑꯗꯒꯤ ꯂꯥꯏꯟ ꯑꯩꯈꯣꯏꯒꯤ ꯐ꯭ꯔꯤꯗ ꯆꯪꯅꯕ ꯀꯥꯡꯕꯨꯗꯣ ꯑꯗꯨꯁꯨ ꯑꯩ ꯌꯦꯡꯍꯜꯂꯛꯀꯦ꯫ ꯑꯗꯨꯗꯤ ꯑꯦꯛꯗꯝ ꯑꯩꯁꯦ ꯎꯕꯗꯕꯨ ꯏꯁꯥꯒ ꯀꯩꯅꯣꯝ ꯇꯧꯔꯤꯕꯣ꯫ ꯑꯁꯤꯒ ꯂꯩꯔꯦ꯫ ꯍꯧꯖꯤꯛ ꯑꯩꯈꯣꯏ ꯂꯥꯏꯟꯗ ꯂꯩꯔꯤꯅꯦ꯫ ꯑꯩꯈꯣꯏ ꯃꯨꯅꯤꯁꯦ ꯑꯩꯉꯣꯟꯗꯒꯤ ꯍꯦꯟꯅ ꯋꯥꯡꯈꯔꯦ꯫ ꯃꯥꯒꯤ ꯈꯣꯡꯎꯞꯁꯤꯁꯨ ꯈꯤꯇꯪ ꯋꯥꯡꯉꯦꯕ꯫ ꯑꯗꯨꯗꯒꯤ ꯃꯌꯥꯝ ꯌꯦꯡꯉꯨꯁꯦ, ꯂꯥꯏꯟ ꯑꯁꯤ, ꯁꯤꯒꯤ ꯃꯐꯝꯁꯦ ꯃꯦꯛꯁ ꯍꯥꯏꯅ ꯏꯕꯁꯦ ꯑꯁꯤꯗꯒꯤꯅꯦꯕ ꯃꯣꯏꯒꯤ ꯇꯤꯀꯦꯠ ꯀꯛꯇꯕ ꯀꯥꯡꯕꯨꯒꯤ꯫ ꯌꯦꯡꯉꯨꯁꯦ, ꯃꯅꯨꯡꯗ ꯂꯩꯔꯤꯁꯦ ꯖꯨꯝ ꯇꯧꯔꯒ ꯌꯦꯡꯍꯜꯂꯛꯀꯦ꯫ ꯃꯃꯤꯅꯦ ꯆꯨꯝꯅꯗ ꯌꯥꯝꯕ ꯅꯠꯇꯦꯅꯦ꯫ ꯍꯥꯏꯗꯤ ꯑꯩꯈꯣꯏꯒꯤ ꯂꯥꯏꯟꯁꯤꯅ ꯄꯩꯁꯥ ꯀꯛꯄꯁꯤꯅ ꯑꯃꯨꯛ ꯂꯥꯏꯟ ꯑꯃꯈꯛꯇꯪꯇꯅꯤꯅ, ꯑꯁꯤꯗꯤ ꯂꯥꯏꯟ ꯃꯉꯥ ꯇꯔꯨꯛꯀ ꯑꯣꯏꯒꯅꯦꯕ, ꯈꯪꯕ꯭ꯔꯥ? ꯒ꯭ꯔꯤꯛ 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 ꯏꯟꯅꯔꯒ ꯆꯪꯉꯤꯅꯦꯕ꯫ ꯆꯨꯝꯅꯗ ꯌꯥꯝꯕ ꯃꯤ ꯅꯠꯇꯦ꯫ ꯑꯗꯨ ꯃꯌꯥꯝ ꯑꯁꯤꯒꯤꯁꯤꯅ ꯑꯩꯈꯣꯏꯒꯤ ꯃꯅꯨꯡ, ꯃꯟꯗꯤꯔꯒꯤ ꯃꯅꯨꯡ ꯆꯪꯗ꯭ꯔꯣꯕꯅꯤ꯫ ꯑꯗꯣ ꯑꯩꯈꯣꯏꯅ ꯄꯨꯔꯛꯄ ꯇꯤꯀꯦꯠꯁꯤꯡꯗꯣ ꯁꯤꯒꯤꯁꯤꯒ ꯂꯣꯏꯅ ꯁꯦꯠꯇꯠꯂ ꯁꯦꯠꯇꯠꯂꯒ ꯂꯧꯍꯧꯗꯣꯏꯅꯦꯕ꯫ ꯑꯗꯣ ꯍꯧꯖꯤꯛ ꯑꯩꯈꯣꯏ ꯃꯅꯨꯡ ꯆꯪꯉꯦ꯫ ꯒꯂꯤꯁꯤꯅꯅꯦ, ꯂꯝꯕꯤꯁꯤꯅꯅꯦ, ꯃꯤ ꯑꯃꯈꯛꯇꯪ ꯆꯠꯄ ꯌꯥꯕꯒꯤ ꯃꯑꯣꯡꯗꯅꯦ, ꯁꯥꯡꯕꯅ ꯁꯥꯡꯕꯅ ꯈ꯭ꯋꯥꯛ ꯁꯥꯡꯉꯤꯕꯣ꯫ ꯃꯌꯥꯝ, ꯑꯩꯅ ꯉꯁꯤ ꯃꯟꯗꯤꯔꯗ ꯂꯥꯛꯏꯁꯦ ꯑꯛꯇꯥ ꯑꯛꯇꯥ ꯂꯥꯛꯏꯅꯦꯕ꯫ ꯈꯣꯡꯒꯁꯦ ꯅꯦꯜ ꯄꯣꯂꯤꯁꯀ ꯑꯝꯇ ꯇꯩꯔꯛꯇꯦ ꯍꯥꯏꯁꯤꯅꯦ꯫ ꯈꯨꯠꯁꯨꯅꯦ ꯅꯦꯜ ꯄꯣꯂꯤꯁ ꯈꯔ ꯇꯩꯈꯠꯂꯒ ꯈꯨꯅꯥꯎꯕꯤꯒꯤ ꯈꯨꯠꯁꯦ ꯑꯃ ꯅꯦꯜ ꯄꯣꯂꯤꯁ ꯇꯩꯔꯝꯗꯕꯒꯤ ꯋꯥꯅꯦ꯫ ꯑꯗꯨꯁꯨ ꯑꯩ ꯃꯌꯥꯝꯗ ꯎꯠꯂꯛꯀꯦ꯫ ꯑꯗꯨꯗꯒꯤ ꯑꯩꯅ ꯃꯥꯡ ꯀꯥꯞꯄꯦꯀꯣ, ꯅꯤꯡꯗꯁꯨ ꯑꯃꯨꯛ ꯀꯥꯞꯄꯛꯀꯦꯕ꯫ ꯑꯗ ꯃꯅꯤꯡꯗꯒꯤ ꯑꯩꯒꯤ ꯅꯤꯡꯗ ꯂꯩꯕ ꯅꯨꯄꯤꯁꯦ ꯌꯦꯡꯉꯕ, ꯏꯁ, ꯃꯥ ꯄꯣꯁꯀ ꯇꯧꯔꯝꯃꯤ ꯄꯣꯠꯅꯤ꯫ ꯌꯥꯝ ꯅꯣꯛꯅꯤꯡꯉꯤ ꯅꯠꯇ꯭ꯔꯥ? ꯌꯦꯡꯉꯨꯁꯦ, ꯁꯨꯃꯥꯏꯅ ꯇꯧꯅ ꯂꯥꯛꯏ꯫ ꯁꯤꯒ ꯖꯩ ꯁ꯭ꯔꯤ ꯔꯥꯝ ꯍꯥꯏꯅ ꯂꯩꯕꯁꯦ, ꯑꯁꯤꯗꯒꯤ ꯈꯤꯇꯪ ꯍꯥꯏꯖꯤꯟꯈ꯭ꯔꯒꯅꯦ ꯔꯥꯝ ꯂꯩꯔꯝꯗꯣꯏꯅꯦꯕ꯫ ꯑꯗꯣ ꯔꯥꯝꯒꯤ ꯃꯃꯤꯠꯇꯣ ꯑꯩꯅ ꯈꯜꯂꯤꯅ ꯃꯃꯤꯠ ꯌꯥꯎꯗ ꯃꯥꯜꯂꯦꯅ ꯈꯜꯂꯤꯕꯅꯦ, ꯈꯪꯕ꯭ꯔꯥ? ꯃꯃꯤꯠ ꯌꯥꯎꯔꯝꯃꯦ꯫ ꯌꯦꯡꯉꯨꯁꯦ ꯃꯌꯥꯝ, ꯑꯩꯒꯤ ꯈꯨꯅꯥꯎꯕꯤꯒꯤ ꯅꯦꯜ ꯄꯣꯂꯤꯁ ꯇꯩꯔꯝꯗ꯭ꯔꯤꯁꯦ ꯌꯦꯡꯉꯨ꯫ ꯈꯨꯅꯥꯎꯕꯤ ꯈꯨꯖꯤꯟ ꯃꯨꯔꯤꯗꯨꯅ ꯑꯩ ꯕꯥꯁꯃꯣꯜ ꯇꯩꯈꯤꯕꯒꯤꯅꯦꯕ꯫ ꯕꯥꯁꯃꯣꯜ ꯇꯩꯕꯁꯨ ꯂꯥꯟꯅꯤ꯫ ꯑꯩ ꯅꯨꯄꯥꯗ ꯑꯩꯅ ꯇꯩꯌꯨ ꯍꯥꯏꯅ ꯍꯥꯏꯔꯒꯅꯦ, ꯃꯥꯅ ꯇꯩꯕꯤꯔꯦ꯫ ꯑꯗꯨꯒ ꯑꯩꯅ ꯚꯤꯗꯤꯑꯣ ꯂꯧꯔꯨꯕꯗꯩ ꯇꯩꯔꯨ ꯌꯥꯗ꯭ꯔꯦꯕ꯫ ꯑꯗꯨꯗꯒꯤ ꯁꯥꯎꯅꯗꯅ ꯑꯩꯈꯣꯏ ꯑꯗꯨꯝ ꯄꯩꯅꯅ ꯂꯩꯔꯝꯕꯗꯒꯤ ꯉꯁꯤꯁꯦ ꯄꯩꯅꯕ ꯐꯔꯤꯅꯦꯕ꯫ ꯑꯗꯣ ꯍꯧꯖꯤꯛ ꯁꯤꯒ ꯂꯩꯔꯦ, ꯔꯥꯝ ꯐꯪꯉꯅꯤ, ꯔꯥꯝꯒꯤ ꯃꯨꯔꯇꯤꯅꯦ ꯐꯪꯉꯅꯤ꯫ ꯑꯗꯣ ꯑꯩꯈꯣꯏ ꯃꯨꯅꯤ ꯍꯣꯏꯅ ꯍꯥꯏꯕ, ꯃꯣꯏꯗꯤ ꯃꯃꯤꯠꯇ ꯌꯦꯡꯉꯤ ꯍꯥꯏꯌꯦꯕ꯫ ꯑꯩꯗꯤ ꯃꯃꯤꯠꯇꯨ ꯌꯥꯎꯗ ꯃꯥꯜꯂꯦꯅ ꯌꯦꯡꯉꯨꯗ꯭ꯔꯦ ꯀꯤꯖꯅ꯫ ꯑꯗꯣ ꯃꯣꯏ ꯃꯃꯤꯠꯇ ꯌꯦꯡꯉꯤ, ꯃꯃꯤꯠꯇꯣ ꯈꯞꯄꯤ ꯍꯥꯏꯅ ꯍꯥꯏꯕ꯫ ꯑꯃꯨꯛ ꯁꯨꯃꯥꯏꯅ ꯃꯊꯛꯇ ꯑꯃꯨꯛ ꯌꯨꯡꯈꯠꯂꯤ, ꯃꯈꯥꯗ ꯑꯃꯨꯛ ꯇꯥꯔꯛꯏ ꯍꯥꯏꯅ ꯍꯥꯏꯔꯤꯕꯅꯦ꯫ ꯃꯣꯏꯗꯤ ꯌꯥꯝ ꯃꯨꯟꯅ ꯌꯦꯡꯉꯝꯃꯦ, ꯑꯩꯗꯤ ꯌꯥꯝꯀ ꯃꯨꯟꯅ ꯌꯦꯡꯁꯜꯂꯨꯗ꯭ꯔꯦꯕ ꯀꯤꯅꯅꯦ꯫ ꯃꯃꯤꯠ ꯃꯃꯤꯠ ꯍꯥꯏꯅ, ꯃꯃꯥ ꯃꯃꯤꯠ ꯍꯥꯏꯅ ꯇꯧꯔꯛꯄꯗꯨꯒꯤꯅꯦ꯫ ꯑꯗꯨ ꯑꯩꯅ, "ꯑꯦ, ꯃꯃꯤꯠꯇ ꯌꯦꯡꯉꯨꯅꯨ ꯍꯥꯏ ꯃꯥꯜꯂꯦꯅ", ꯃꯄꯥꯅ ꯍꯥꯏꯔꯛꯏ ꯃꯥꯜꯂꯦ, ꯃꯃꯤꯠꯇ ꯌꯦꯡꯉꯨꯅꯨ ꯍꯥꯏꯔꯛꯏ ꯃꯥꯜꯂꯦ ꯀꯥꯏꯅ ꯈꯟꯅꯅꯦ꯫ ꯑꯗꯨꯅ ꯑꯩ ꯌꯦꯡꯉꯨꯗ꯭ꯔꯦꯕ꯫ ꯀꯩꯅꯣ ꯈꯪꯗꯦ, ꯌꯥꯝ ꯐꯖꯩꯕꯣ, ꯌꯦꯡꯉꯨ ꯃꯌꯥꯝ, ꯈꯨꯐꯖ ꯑꯃ ꯐꯖꯩꯕꯣ꯫ ꯑꯁ, ꯑꯁꯦꯡꯕ ꯁꯥꯊꯤꯅ ꯐꯖꯩꯕꯣ꯫ ꯑꯁꯤꯇ ꯅꯠꯇꯦꯕ, ꯃꯟꯗꯤꯔ ꯃꯅꯨꯡꯗ ꯆꯪꯉꯒ ꯀꯃꯥꯏꯅ ꯐꯖꯩ ꯍꯥꯏꯗꯣ, ꯑꯣꯏꯃꯥ, ꯃꯌꯥꯝ ꯎꯔꯒꯅꯦ ꯍꯧꯖꯤꯛ ꯍꯧꯖꯤꯛꯃꯛ ꯆꯠꯅꯤꯡꯉꯛꯀꯅꯤ꯫ ꯑꯗꯣ ꯑꯌꯨꯛ ꯅꯨꯡꯊꯤꯟꯗꯗꯤ ꯆꯠꯀꯅꯨꯀꯣ, ꯑꯌꯨꯛ ꯅꯨꯡꯊꯤꯟꯗ ꯃꯣꯏ ꯑꯦꯟꯇ꯭ꯔꯤ ꯇꯧꯕ ꯄꯤꯒꯗ꯭ꯔꯥ ꯄꯤꯔꯣꯏꯗ꯭ꯔꯗꯤ ꯈꯪꯗꯦ, ꯑꯗꯨꯒ ꯑꯗꯨ ꯌꯥꯝ ꯐꯖꯕꯗꯣ ꯑꯣꯏꯔꯣꯏꯕ ꯑꯌꯨꯛ ꯅꯨꯡꯊꯤꯟꯗ ꯆꯠꯂꯒ, ꯃꯣꯏꯒꯤ ꯂꯥꯏꯇꯤꯡꯁꯦ ꯊꯣꯛꯇꯕꯅꯤꯅ ꯐꯖꯔꯣꯏꯕ꯫ ꯑꯗꯣ ꯍꯧꯖꯤꯛ ꯔꯥꯝ ꯎꯔꯅꯤ, ꯔꯥꯝꯒꯤ ꯃꯨꯔꯇꯤꯗꯣ꯫ ꯑꯩ ꯃꯇꯦꯛ ꯈꯛꯇꯪꯗꯤ ꯂꯧꯔꯛꯄꯅꯦ ꯚꯤꯗꯤꯑꯣ ꯑꯗꯣ꯫ ꯌꯦꯡꯉꯣ ꯁꯤꯗ꯫ ꯑꯁꯤꯒꯤꯅꯦꯕ ꯂꯦꯐ ꯁꯥꯏꯠꯇ ꯂꯩꯔꯤꯁꯦ, ꯑꯁꯤꯒꯤꯁꯦ ꯔꯥꯝꯒꯤ꯫ ꯑꯗꯨ ꯁꯤꯒ ꯃꯥꯒꯤ ꯀꯩꯅꯣ ꯎꯔꯦ, ꯇꯦꯟ ꯎꯔꯦ ꯑꯗꯨ꯫ ꯁꯦ ꯃꯌꯥꯝꯁꯤꯒ ꯂꯩꯔꯦ ꯔꯥꯝꯒꯤ ꯃꯨꯔꯇꯤ꯫ ꯑꯗꯣ ꯑꯩ ꯑꯗꯨꯝ ꯅꯣꯟꯊꯔꯛꯇꯣꯏꯁꯨ ꯑꯩ ꯈꯨꯔꯝꯃꯝꯃꯦ꯫ ꯑꯗꯩ ꯃꯈꯥꯗ ꯇꯤꯜꯂꯤꯕ ꯃꯤ ꯃꯌꯥꯝꯁꯦ ꯌꯦꯡꯉꯨ, ꯃꯤ ꯈꯨꯌꯥꯝ ꯑꯃ꯫ ꯑꯗꯒꯤ ꯍꯧꯖꯤꯛꯅ ꯑꯗꯨꯝ ꯑꯁꯨꯃꯥꯏꯅ ꯆꯠꯄꯁꯦ ꯌꯥꯝ ꯁꯥꯡꯅ ꯆꯠꯂꯦ, ꯈꯨꯁꯥꯡ ꯑꯃ ꯁꯥꯡ ꯆꯠꯂꯦ꯫ ꯑꯩꯗꯤ ꯁꯨꯃꯥꯏꯅꯇ ꯀꯥꯈꯠ ꯈꯨꯀꯠꯅ ꯍꯪꯒꯠ ꯍꯟꯗꯥ ꯇꯧꯕꯗꯇꯅꯦ ꯄꯨꯡ 1ꯔꯣꯝ ꯃꯌꯥ, ꯑꯩꯅ ꯄꯨꯡ 1 ꯍꯥꯏꯅ ꯈꯪꯉꯤꯁꯤꯅꯅꯦ, ꯑꯦꯟꯇ꯭ꯔꯤ ꯇꯧꯔꯝꯗꯥꯏꯗꯅꯦ ꯚꯤꯗꯤꯑꯣ, ꯁꯣꯔꯠ ꯚꯤꯗꯤꯑꯣ ꯑꯃ ꯐꯦꯁꯕꯨꯛꯇ ꯑꯩꯅ ꯁꯤꯌꯥꯔ ꯇꯧꯔꯝꯕꯅꯦꯕ꯫ ꯑꯗꯨꯒꯤ ꯁꯣꯔꯠ ꯚꯤꯗꯤꯑꯣꯗꯣ ꯑꯩꯅ ꯊꯣꯛꯂꯛꯑꯀꯥꯟꯗ 54 ꯃꯤꯅꯤꯠ ꯑꯗꯨꯃꯥꯏꯅ ꯑꯣꯏꯈꯤꯕꯅꯦꯕ꯫ ꯑꯗꯨꯒꯅꯦ ꯑꯩꯅ ꯍꯥꯏꯁꯦ, ꯄꯨꯡ 1ꯔꯣꯝ ꯑꯃ ꯆꯪꯉꯦꯕ꯫ ꯑꯁꯤ ꯍꯪꯒꯠ ꯍꯟꯗꯥ ꯇꯧꯅ ꯆꯠꯄꯗꯅꯦ ꯑꯗꯨꯝ ꯋꯥꯏꯕꯨꯗꯤ ꯍꯥꯏꯍꯩꯗꯦꯀꯣ, ꯋꯥꯗꯅꯗꯤ ꯕꯣꯔ ꯐꯪꯕ ꯍꯥꯏꯗꯣ ꯄꯥꯝꯁꯨ ꯄꯥꯝꯖꯗꯦ, ꯈꯔ ꯋꯥꯔꯒ ꯃꯍꯩ ꯆꯥꯕꯗꯨꯅ ꯐꯩꯌꯦꯕꯀꯣ꯫ ꯑꯗꯨꯅ ꯑꯗꯨꯃꯥꯏꯅ ꯇꯧꯗꯅ ꯑꯩꯈꯣꯏ ꯈꯥ ꯀꯨꯏꯅ ꯂꯩꯔꯛꯑꯦꯕꯅꯦ꯫ ꯑꯗꯣ ꯍꯧꯖꯤꯛ ꯃꯟꯗꯤꯔ ꯎꯔꯅꯤ꯫ ꯃꯌꯥꯝ, ꯃꯟꯗꯤꯔꯁꯦ ꯎꯔꯕ ꯅꯣꯏ ꯉꯥꯎꯅꯤ ꯍꯥꯏꯁꯤꯅꯦꯕ꯫ ꯈꯨꯐꯖ ꯑꯃ꯫ ꯑꯁ, ꯑꯩꯈꯣꯏ ꯃꯨꯅꯤꯅꯅꯦ ꯐꯖꯩꯅꯦ, ꯐꯖꯩꯅꯦ, ꯐꯖꯩꯅꯦ ꯍꯥꯏꯅ ꯑꯦꯛꯗꯝ ꯂꯣꯏꯈ꯭ꯔꯕꯅꯦ꯫ ꯃꯤꯁꯦ ꯃꯟꯗꯤꯔ ꯃꯅꯨꯡ ꯆꯪꯗ꯭ꯔꯤꯉꯩꯗꯒꯤ ꯍꯥꯟꯅ ꯑꯦꯛꯁꯥꯏꯇꯦꯠ ꯑꯣꯏꯅꯩꯁꯦ ꯌꯦꯡꯉꯣ꯫ ꯐꯣꯇꯣ ꯅꯝꯅ ꯏꯂꯪ ꯂꯪꯉꯦꯕ꯫ ꯃꯄꯥꯟꯗꯒꯤ ꯚꯤꯗꯤꯑꯣ ꯈꯪꯗꯦ, ꯐꯣꯇꯣ ꯈꯪꯗꯦ ꯂꯧꯕꯁꯦ ꯈꯤꯇꯪ ꯅꯨꯡꯉꯥꯏꯇꯦꯕꯀꯣ꯫ ꯍꯥꯏꯗꯤ ꯌꯦꯡꯉꯣ ꯑꯝꯇ, ꯃꯟꯗꯤꯔꯁꯦ ꯑꯝꯇ ꯆꯪꯉꯒ ꯌꯦꯡꯉꯣ꯫ ꯃꯊꯛꯀꯁꯦ ꯑꯩ ꯂꯣꯏ ꯚꯤꯗꯤꯑꯣ ꯂꯧꯔꯛꯀꯦꯕ꯫ ꯌꯦꯡꯉꯨ ꯃꯌꯥꯝ, ꯑꯣ ꯃꯥꯏ ꯒꯣꯗ, ꯈꯨꯐꯖ ꯑꯃ꯫ ꯃꯊꯛꯀꯁꯦ ꯄꯨꯔꯥ ꯉꯥꯎꯔꯦ ꯍꯥꯏꯁꯤꯅꯦꯕꯣ, ꯑꯁꯦꯡꯕꯕꯣ꯫ ꯑꯗꯣ ꯂꯥꯏꯕꯛ ꯊꯤꯕꯅ ꯁꯤꯈꯩꯁꯤꯒ ꯁꯣꯔꯠ ꯚꯤꯗꯤꯑꯣ ꯀꯔꯤ ꯀꯔꯤ ꯑꯝꯇ ꯅꯝꯃꯛꯇ꯭ꯔꯦꯕ, ꯈꯪꯕ꯭ꯔꯥ? ꯃꯤꯁꯦ ꯆꯤꯟꯃꯟꯕꯒꯤ꯫ ꯑꯗꯣ ꯃꯥ ꯈꯨꯐꯖ ꯑꯃ ꯐꯖꯕꯅ ꯑꯩ ꯑꯗꯨꯝ ꯚꯤꯗꯤꯑꯣ ꯂꯧꯁꯟꯅ ꯂꯩꯔꯤꯅꯤ꯫ ꯁꯥꯏꯠ ꯁꯥꯏꯠꯀꯁꯦ ꯑꯗꯨꯝ ꯐꯖꯩꯌꯦꯕ, ꯌꯦꯡꯉꯣ꯫ ꯃꯨꯔꯇꯤ ꯃꯆꯥ ꯃꯆꯥ, ꯃꯆꯥꯗꯤ ꯅꯠꯇ꯭ꯔꯦ, ꯃꯨꯔꯇꯤ ꯑꯆꯧ ꯑꯆꯧꯕ ꯊꯝꯃꯒꯅꯦ, ꯈꯨꯐꯖ ꯑꯃ ꯐꯖꯩ ꯑꯁꯦꯡꯕ꯫ ꯋꯥꯎ, ꯈꯨꯐꯖ ꯑꯃ, ꯉꯥꯎꯔꯦꯕ ꯎꯕꯗ ꯑꯁ꯫ ꯑꯁꯦꯡꯕ꯫ ꯑꯗꯣ ꯃꯌꯥꯝ, ꯑꯩꯅꯦ ꯃꯨꯔꯇꯤꯁꯤꯁꯨ ꯐꯖꯅ ꯐꯣꯇꯣ ꯐꯖꯅ ꯎꯍꯜꯂꯛꯀꯦꯕ꯫ ꯃꯌꯥꯝꯁꯨ ꯂꯥꯛꯄ ꯉꯝꯗꯕ ꯃꯌꯥꯝꯁꯨ ꯉꯝꯃꯤꯈꯩꯒꯤ, ꯌꯥꯔꯤꯈꯩꯒꯤ ꯂꯥꯛꯄꯤꯌꯣꯕ꯫ ꯂꯥꯛꯑꯒ ꯌꯦꯡꯉꯕ ꯍꯥꯏꯗꯨꯒ ꯐꯣꯇꯣ ꯚꯤꯗꯤꯑꯣꯗ ꯎꯕ ꯍꯥꯏꯗꯨꯒ ꯌꯥꯝ ꯈꯦꯠꯅꯩꯗꯅꯀꯣ꯫ ꯑꯗ ꯑꯩꯕꯨꯗꯤ ꯑꯗꯨꯝ ꯃꯌꯥꯝꯗ ꯁꯤꯌꯥꯔꯕꯨꯗꯤ ꯇꯧꯔꯛꯀꯅꯤ, ꯑꯩꯅ ꯈꯔ ꯎꯖꯔꯛꯄ ꯀꯩꯅꯣ ꯇꯧꯔꯛꯄꯗꯣ, ꯑꯗꯨꯏꯗꯣ ꯑꯩ ꯃꯌꯥꯝꯗ ꯑꯗꯨꯝ ꯁꯤꯌꯥꯔ ꯇꯧꯔꯛꯀꯅꯤ꯫ ꯃꯌꯥꯝ, ꯍꯧꯖꯤꯛꯁꯦ ꯅꯣꯡ ꯌꯥꯝ ꯀꯟꯅ ꯆꯨꯔꯤ꯫ ꯑꯩꯈꯣꯏ ꯉꯁꯤ ꯌꯨꯝꯗ ꯆꯠꯀꯗꯕꯅꯦꯕ, ꯑꯗꯣ ꯅꯣꯡ ꯇꯥꯕꯗꯨꯅ ꯅꯣꯡꯁꯨ ꯈꯥꯛꯏꯕ, ꯅꯣꯡꯁꯨ ꯇꯥꯏꯕ, ꯑꯗꯨꯅ ꯑꯩꯈꯣꯏ ꯆꯠꯇꯅ ꯂꯩꯔꯤꯅꯦꯕ꯫ ꯆꯥꯛ ꯆꯥꯔꯒ ꯑꯣꯏꯅ ꯆꯠꯂꯅꯤ ꯄꯨꯡ 12ꯒꯤ ꯃꯅꯨꯡꯗ꯫ ꯃꯌꯥꯝ ꯌꯦꯡꯉꯨꯅꯦ, ꯑꯁꯤꯒꯤ ꯃꯟꯗꯤꯔꯁꯦ, ꯃꯨꯔꯇꯤꯁꯦ ꯌꯦꯡꯉꯨ ꯐꯖꯅ꯫ ꯁꯤ ꯃꯨꯔꯇꯤ ꯂꯣꯏꯔꯛꯇ꯭ꯔ ꯃꯥꯜꯂꯦꯕ, ꯃꯨꯔꯇꯤ ꯃꯁꯤꯡ ꯁꯨꯔꯛꯇ꯭ꯔꯕ ꯈꯪꯗꯦ꯫ ꯑꯩꯅ ꯂꯧꯔꯛꯏꯁꯦ ꯃꯤ ꯃꯌꯥꯝꯗꯣ ꯑꯩ ꯆꯪꯕꯁꯨꯅꯦ, ꯗꯥꯏꯔꯦꯛ ꯂꯥꯏ ꯃꯃꯥꯡꯗ ꯆꯪꯉꯒꯅꯦ ꯐꯣꯇꯣ ꯅꯝꯕꯁꯨꯅꯦ ꯑꯩꯅ ꯀꯤꯕꯀꯣ꯫ ꯑꯩ ꯑꯗꯨꯃꯥꯏꯅ ꯅꯝꯕ ꯈꯣꯠꯄꯁꯦ ꯀꯤꯖꯩꯌꯦꯕ꯫ ꯁꯤꯟꯗꯨꯔ ꯊꯤꯜꯂꯦ, ꯑꯗꯨꯒ ꯑꯩ ꯍꯧꯖꯤꯛ ꯂꯥꯏ ꯈꯨꯔꯝꯃꯦꯕ꯫ ꯍꯧꯖꯤꯛ ꯊꯣꯛꯑꯅꯤ꯫ ꯔꯥꯝ ꯂꯩꯕ ꯖꯒꯥꯗꯣ ꯑꯗꯨꯋꯥꯏꯗꯨꯒꯒꯤ ꯁꯣꯔꯠ ꯚꯤꯗꯤꯑꯣ ꯅꯝꯒꯦ ꯍꯥꯏꯅ ꯀꯥꯈꯠꯄ ꯃꯇꯝꯗꯁꯨꯅꯦ, ꯆꯠꯄ ꯃꯇꯝꯗꯁꯨ ꯑꯩ ꯑꯗꯨꯝ ꯈꯜꯂ ꯈꯜꯂꯒ ꯆꯠꯂꯤꯅꯦ꯫ ꯑꯗꯩ ꯃꯤꯅꯁꯨ ꯚꯤꯗꯤꯑꯣ ꯑꯗꯨꯝ ꯍꯥꯞꯄꯛꯄ ꯃꯇꯝꯗ ꯑꯗꯨꯒꯤ ꯃꯐꯝꯗꯣ ꯎꯏꯗꯅꯀꯣ, ꯌꯥꯝ ꯊꯤꯅ ꯐꯖꯩꯌꯦꯕ ꯑꯗꯨꯒꯤ ꯃꯐꯝꯗꯣ꯫ ꯑꯗꯣ ꯑꯩꯅ ꯈꯟꯕꯅ ꯀꯣꯟꯅ ꯑꯃꯨꯛ ꯑꯗꯨꯒ ꯆꯪꯗꯣꯏ ꯃꯥꯜꯂꯦꯅ ꯈꯜꯂꯒ ꯑꯗꯨꯗꯒꯤ ꯆꯪꯉꯛꯇꯔꯦꯕ ꯑꯗꯨ ꯃꯐꯝꯗꯣ꯫ ꯑꯃꯨꯛꯇꯪ ꯋꯥꯟ ꯇꯥꯏꯝꯇ ꯑꯣꯏ ꯃꯥꯜꯂꯦꯕ꯫ ꯑꯃꯨꯛ ꯑꯩꯈꯣꯏꯅ ꯂꯥꯛꯄ ꯃꯇꯝꯗꯣ ꯑꯗꯨꯒꯩꯗꯨꯒ ꯐꯪꯅꯕꯗꯨꯇꯅꯦ, ꯑꯃꯨꯛ ꯊꯣꯛꯈꯤꯕ ꯃꯇꯝꯗꯗꯤ ꯐꯪꯅꯗ꯭ꯔꯦꯕ꯫ ꯅꯨꯡꯉꯥꯏꯇꯦ ꯑꯗꯨꯏꯗꯨꯒ꯫ ꯑꯩ ꯀꯩꯅꯣꯅ, ꯕꯦꯡꯒꯣꯂꯤꯅꯤꯅꯦ, ꯑꯩꯗꯤ ꯃꯩꯇꯩ ꯑꯣꯏ ꯃꯥꯜꯂꯦ ꯈꯜꯂꯦ꯫ ꯑꯗꯨꯏ ꯃꯐꯝꯗꯨꯒ ꯑꯩ ꯀꯩꯅꯣ ꯇꯧꯖꯒꯗꯕꯗꯣ, ꯔꯤꯜꯁ ꯈꯔ ꯑꯃ ꯑꯅꯤ ꯅꯝꯖꯒꯦ ꯍꯥꯏꯅ ꯈꯟꯖꯔꯝꯕ ꯀꯩꯝꯇ ꯐꯪꯉꯛꯇꯔꯦ꯫ ꯃꯌꯥꯝ, ꯑꯩꯈꯣꯏ ꯍꯧꯖꯤꯛ ꯃꯟꯗꯤꯔꯗꯒꯤ ꯊꯣꯛꯂꯛꯑꯦ꯫ ꯁꯤꯒ ꯂꯩꯔꯦ ꯃꯟꯗꯤꯔꯒꯤ ꯃꯃꯥꯡꯗ꯫ ꯑꯗꯨꯝ ꯑꯩꯅ ꯃꯉꯣꯟꯗ ꯍꯥꯏꯕꯀꯣ, ꯑꯩꯅ ꯃꯉꯣꯟꯗ ꯍꯥꯏꯕ ꯐꯣꯇꯣ ꯅꯝꯃꯣ ꯍꯥꯏꯅ ꯍꯥꯏꯔꯒ ꯃꯥꯅ ꯚꯤꯗꯤꯑꯣ ꯑꯣꯏꯅ ꯅꯝꯅ ꯂꯩꯔꯝꯃꯦ꯫ ꯑꯗꯨ ꯐꯔꯦ, ꯚꯤꯗꯤꯑꯣ ꯑꯣꯏꯔꯁꯨ ꯀꯩꯁꯨ ꯀꯥꯏꯗꯦ, ꯃꯦꯃꯣꯔꯤꯁꯨ ꯑꯣꯏꯔꯦ꯫ ꯆꯍꯤ ꯑꯃꯃꯝꯒꯤ ꯑꯁꯨꯃꯥꯏꯅ ꯎꯗꯥꯔꯕꯣꯟ ꯃꯟꯗꯤꯔꯗ ꯂꯥꯛꯑꯒ ꯀꯆꯥꯀꯥꯟꯇꯤ ꯏꯃꯥꯕꯨ ꯈꯨꯔꯨꯝꯕ ꯐꯪꯖꯕꯁꯦ ꯏꯁꯣꯔꯅ ꯆꯤꯡꯁꯤꯟꯗꯅ ꯀꯔꯤꯝꯇ ꯉꯝꯄꯣꯟꯇꯦꯕ꯫ ꯁꯤ ꯉꯁꯤ ꯑꯩꯈꯣꯏꯅ ꯂꯥꯛꯏꯕ ꯈꯣꯡꯊꯥꯡꯁꯤꯁꯨꯅꯦ ꯃꯌꯥꯝ ꯇꯥꯔꯒꯗꯤ ꯑꯁꯦꯡꯕ ꯌꯥꯝꯅ ꯁꯣꯛ ꯑꯣꯏꯕ ꯃꯑꯣꯡꯅꯦꯕ, ꯏꯁꯣꯔꯅ ꯆꯤꯡꯁꯤꯟꯕꯗꯒꯤ ꯂꯥꯛꯄꯅꯦꯕ꯫ ꯑꯗꯣ ꯑꯩꯁꯦ ꯀꯌꯥꯝ ꯊꯤꯕꯣꯡ ꯂꯥꯎꯈꯅꯣꯁꯦ ꯌꯦꯡꯉꯨ꯫ ꯃꯣꯏꯒꯤ ꯄ꯭ꯔꯁꯥꯗ ꯄꯤꯔꯛꯏꯗꯅꯀꯣ, ꯑꯗꯨꯏꯗꯣ ꯈꯕꯨꯡ ꯊꯟꯅ ꯆꯥꯁꯜꯂꯦꯕ꯫ ꯑꯩꯒꯤ ꯁꯔꯨꯛꯇꯨꯝꯁꯨ ꯂꯩꯔꯦ, ꯑꯩꯒꯤ ꯅꯨꯄꯥꯒꯤ ꯃꯥꯒꯤꯗꯨꯝꯁꯨ ꯂꯩꯔꯦ꯫ ꯃꯥ ꯑꯊꯨꯝꯕ ꯀꯩꯀꯩꯁꯦ ꯃꯥ ꯆꯥꯗꯦꯕꯅꯦ꯫ ꯑꯗꯨꯅ ꯃꯥꯒꯤ ꯑꯃꯅꯤꯈꯛ ꯂꯧꯍꯧꯔꯒ ꯑꯇꯩꯉꯩ ꯑꯩꯉꯣꯟꯗ ꯂꯣꯏ ꯄꯤꯊꯣꯔꯛꯑꯦ꯫ ꯑꯗꯨꯒ ꯑꯩ ꯆꯥꯔꯦꯕ꯫ ꯑꯩꯈꯣꯏ ꯃꯨꯅꯤꯁꯨ ꯆꯥꯎ ꯌꯥꯗ꯭ꯔꯦ꯫ ꯅꯅꯥꯁꯨ ꯃꯥꯒꯤ ꯈꯔꯈꯛ ꯆꯥꯔꯒ ꯅꯅꯥꯒꯤꯁꯨ ꯄꯤꯁꯜꯂꯛꯄ꯭ꯔꯥ ꯀꯩꯅꯣꯝ ꯇꯧꯕꯅꯦ꯫ ꯑꯗꯣ ꯑꯩꯗꯤ ꯊꯤꯕꯣꯡ ꯂꯥꯎꯅꯤꯅ ꯄꯨꯝꯅꯃꯛ ꯆꯥꯊꯣꯛꯑꯦ꯫ ꯑꯗꯨꯒ ꯍꯧꯖꯤꯛ ꯃꯌꯥꯝ ꯏꯃꯥ ꯀꯆꯥꯀꯥꯟꯇꯤꯒꯤ ꯃꯟꯗꯤꯔ ꯌꯧꯔꯦ꯫ ꯑꯁꯤꯒꯁꯨ ꯆꯪꯉꯛꯑꯦ꯫ ꯑꯗꯣ ꯑꯩꯈꯣꯏꯅꯦ ꯄꯩꯁꯥ ꯑꯆꯣꯏꯕ ꯂꯩꯔꯝꯗ꯭ꯔꯦꯕ ꯃꯉꯣꯟꯗꯅꯦ꯫ ꯑꯗꯨꯅ ꯑꯗꯨꯝ ꯄꯩꯁꯥꯗꯤ ꯃꯊꯛꯇ ꯀꯥꯅ ꯈꯨꯔꯝꯃꯛꯇ꯭ꯔꯦꯕ꯫ ꯈꯣꯡꯒ꯭ꯔꯨ ꯀꯔꯛ ꯊꯝꯕ ꯈꯣꯠꯄꯗꯣ꯫ ꯇꯧꯔꯛꯄꯁꯨ ꯃꯥꯡꯉꯅꯤ꯫ ꯑꯗꯨꯗꯒꯤ ꯃꯉꯣꯟꯗꯁꯨ ꯑꯩꯗꯤ ꯃꯌꯥꯝꯗ ꯆꯤꯟ ꯊꯤꯔꯣꯏꯀꯣ, ꯑꯁꯦꯡ ꯑꯁꯦꯡꯕ ꯑꯗꯨꯝ ꯍꯥꯏꯒꯦꯀꯣ꯫ ꯑꯗꯣ ꯄꯩꯁꯥ ꯀꯠꯄ ꯀꯠꯇꯕ ꯀꯩꯁꯨ ꯅꯠꯇꯦ, ꯏꯁꯣꯔꯅ ꯄꯩꯁꯥ ꯀꯠꯂꯨ ꯀꯠꯀꯅꯨ ꯍꯥꯏꯅ ꯀꯩꯁꯨ ꯍꯥꯏꯔꯛꯄꯣꯟꯇꯦꯕ꯫ ꯑꯗꯣ ꯄꯩꯁꯥ ꯀꯠꯇ꯭ꯔꯁꯨ ꯊꯃꯣꯏꯕꯨ ꯁꯦꯡꯅ ꯈꯨꯔꯝꯃꯗꯤ ꯏꯁꯣꯔꯅ ꯂꯣꯏ ꯂꯧꯁꯜꯂꯤ ꯅꯠꯇ꯭ꯔꯥ? ꯑꯗꯨꯅ ꯑꯩꯈꯣꯏ ꯄꯩꯁꯥꯕꯨꯗꯤ ꯑꯆꯣꯏꯕ ꯌꯥꯎꯔꯛꯇꯗꯅ ꯄꯩꯁꯥꯗꯤ ꯊꯥꯗꯔꯝꯗ꯭ꯔꯦ, ꯑꯗꯨꯃꯛꯄꯨ ꯑꯩꯈꯣꯏ ꯈꯨꯔꯝꯃꯛꯑꯦꯕꯀꯣ꯫ ꯑꯗꯩ ꯑꯩꯈꯣꯏ ꯍꯧꯖꯤꯛ ꯍꯜꯂꯛꯑꯦ, ꯑꯗꯨꯒ ꯁꯤꯅ ꯀꯦꯄꯤꯇꯦꯜ ꯌꯧꯔꯀꯥꯟꯗ ꯅꯣꯡꯁꯦ ꯑꯦꯛꯗꯝ ꯍꯩꯊꯔꯛꯄ, ꯑꯗꯨꯅ ꯀꯦꯄꯤꯇꯦꯜꯗ ꯑꯩꯈꯣꯏ ꯂꯦꯞꯅ ꯂꯩꯔꯦꯕ꯫ ꯑꯗꯣ ꯑꯩꯈꯣꯏ ꯁꯤꯒ ꯀꯦꯄꯤꯇꯦꯜ ꯃꯅꯥꯛꯇ ꯁꯣꯝ ꯁꯥꯏꯗ ꯈꯣꯡꯒ꯭ꯔꯨ ꯕꯦꯒ ꯀꯔꯤ ꯀꯔꯤ ꯌꯣꯟꯕ ꯖꯒꯥꯗꯣ, ꯑꯗꯨꯏꯗꯣ ꯑꯩꯈꯣꯏ ꯂꯦꯞꯅ ꯂꯩꯔꯦ꯫ ꯃꯩꯒꯤ ꯈꯣꯡꯎꯞ ꯇꯠꯈ꯭ꯔꯦ꯫ ꯐꯣꯠꯍꯟꯒꯦ꯫ ꯃꯌꯥꯝ, ꯈꯣꯡꯎꯞꯁꯤꯗꯤ ꯑꯍꯣꯡꯕ ꯈꯣꯡꯎꯞ꯫ ꯑꯗꯨꯒ ꯐꯣꯠꯄꯗ ꯂꯨꯄꯥ 130꯫ 130ꯗꯤ 120 ꯂꯧꯔꯣ ꯍꯥꯏꯗꯅ꯫ 120, 120 ꯇꯦꯡꯀꯥ ꯂꯣ꯫ 130꯫ ꯃꯌꯥꯝ, ꯑꯩꯈꯣꯏ ꯍꯧꯖꯤꯛꯇ ꯍꯜꯂꯛꯏꯕ꯫ ꯄꯨꯡ ꯀꯌꯥ ꯇꯥꯔꯒꯦ ꯌꯦꯡꯍꯜꯂꯛꯀꯦ꯫ ꯁꯤꯁꯦ 11:29 ꯇꯥꯔꯦ꯫ ꯍꯧꯖꯤꯛꯇ ꯍꯜꯂꯛꯏ, ꯑꯩꯈꯣꯏ ꯌꯨꯝ ꯌꯧꯗ꯭ꯔꯤ꯫ ꯑꯁꯤꯅ ꯒꯂꯤꯒꯤ ꯃꯟꯗꯤꯔ꯫ ꯑꯝꯇ ꯆꯪꯉꯨꯁꯤ ꯂꯥꯛꯑꯣ꯫ ꯑꯩ ꯌꯨꯝ ꯆꯠꯅꯤꯡꯉꯦ꯫ ꯁꯤꯅ ꯒꯂꯤꯒꯤ ꯃꯟꯗꯤꯔꯅꯤ ꯃꯌꯥꯝ꯫ ꯐꯖꯩꯌꯦ ꯁꯤꯁꯨ꯫ ꯑꯩꯅ ꯃꯌꯥꯝꯗ ꯀꯩꯅꯣꯝ ꯌꯦꯡꯍꯟꯒꯦꯕ꯫ ꯍꯧꯖꯤꯛꯅꯦ ꯄꯨꯡ 12 ꯇꯥꯗꯣꯔꯦꯅ, ꯃꯤꯅꯤꯠ 10ꯇꯪ ꯉꯥꯏꯔꯦꯅ꯫ ꯑꯗꯣ ꯃꯌꯥꯝ, ꯑꯩꯅ ꯊꯥꯜꯂꯝꯕ ꯗꯤꯌꯥꯗꯣ, ꯃꯌꯥꯝ, ꯗꯤꯌꯥꯗꯣ ꯍꯧꯖꯤꯛꯐꯥꯎ ꯆꯥꯛꯏ꯫ ꯋꯥꯈꯜꯒ ꯅꯨꯡꯉꯥꯏ ꯁꯨꯃꯥꯏꯅ ꯀꯨꯏꯅ ꯆꯥꯛꯄꯁꯦ꯫ ꯃꯌꯥꯝ, ꯚꯤꯗꯤꯑꯣꯁꯦ ꯁ꯭ꯋꯥꯏꯗ ꯑꯗꯨꯝ ꯂꯣꯏꯁꯤꯜꯂꯒꯦꯀꯣ꯫